ꯏꯁꯨꯁ ꯃꯌꯥꯝꯁꯤ ꯄꯨꯈꯠꯄ ꯉꯝꯕ, ꯗꯤꯕꯦꯠꯇ ꯐꯖꯅ ꯃꯅꯤꯄꯨꯔ ꯏꯃꯥꯒꯤꯗꯃꯛꯇ ꯆꯠꯄ ꯉꯝꯕ ꯃꯤꯗꯣ ꯑꯣꯏꯕꯤꯌꯨ ꯍꯥꯏꯕꯅꯤꯗ꯫ ꯃꯅꯤꯄꯨꯔꯒꯤꯗꯃꯛꯇ ꯈꯜꯂꯒ ꯆꯠꯄ ꯃꯤꯗꯥ ꯑꯣꯏꯕꯤꯌꯣꯕ꯫ ꯑꯦꯁ ꯑꯦ ꯅꯦꯝꯁꯦꯛ ꯑꯗꯨꯝ ꯆꯠꯂꯒ ꯑꯩꯗꯤ ꯐꯝꯃꯨꯔꯒ ꯑꯗꯨꯝ ꯁꯨꯃꯥꯏꯅ ꯇꯧꯔꯒ ꯄꯥꯔꯒ ꯀꯅꯥꯅꯣꯝ ꯏꯔꯒ ꯇꯧꯕ ꯅꯠꯇꯕ, ꯊꯃꯣꯏꯗꯒꯤ ꯉꯥꯡꯕ, ꯑꯋꯥꯕ ꯇꯥꯔꯕ ꯃꯌꯥꯝꯁꯤꯒꯤ ꯃꯄꯥꯎꯁꯤ ꯄꯨꯔꯒ ꯉꯥꯡꯕ꯫ IDPꯅ ꯆꯍꯤ 3 ꯆꯪꯅ ꯃꯌꯨꯝ ꯍꯟꯖꯤꯟꯗ꯭ꯔꯤꯒꯤ ꯃꯔꯝꯁꯦ ꯑꯩ ꯀꯔꯤꯒꯨꯝꯕ ꯈꯔ ꯍꯥꯏꯖꯅꯤꯡꯉꯤ, ꯃꯁꯤꯒꯤ ꯃꯇꯥꯡꯗ ꯑꯩ ꯊꯝꯗ ꯌꯥꯗꯕꯅꯤ ꯍꯥꯏꯗꯅ ꯚꯣꯏꯁ ꯊꯣꯛꯄ ꯉꯝꯕ ꯃꯤ, ꯁꯤꯒꯨꯝꯕ ꯃꯌꯥꯝꯁꯦ, ꯁꯤꯒꯨꯝꯕ ꯃꯌꯥꯝ ꯆꯨꯝꯊꯣꯛꯄ ꯉꯝꯕ, ꯑꯗꯩ ꯀꯔꯤꯒꯨꯝꯕ ꯑꯩꯈꯣꯏꯒꯤ ꯃꯁꯥꯗ ꯀꯔꯦꯛꯇꯤꯞ ꯀꯩꯅꯣꯝꯃ ꯃꯦꯖꯔꯁ ꯄꯨꯔꯒ ꯆꯠꯈꯤꯕ ꯃꯤꯗꯥꯗꯨ ꯑꯣꯏꯕꯤꯌꯨ꯫ ꯑꯗꯨꯒꯨꯝꯕ ꯑꯣꯏꯔꯒꯗꯤ ꯃꯅꯤꯄꯨꯔ ꯃꯤꯌꯥꯝꯅ ꯏꯔꯦꯁꯄꯦꯛꯇꯤꯞ ꯑꯣꯐ ꯅꯣꯏ BJP ꯑꯣꯏꯁꯅꯨ, ꯍꯥꯟꯅꯒꯤ ꯑꯣꯏꯁꯅꯨ, ꯀꯣꯟꯅꯒꯤ ꯑꯣꯏꯁꯅꯨ, ꯃꯌꯥꯝꯁꯦ ꯂꯣꯏ ꯀꯥꯎꯈ꯭ꯔꯀꯥꯟꯗ ꯅꯍꯥꯛꯄꯨꯗꯤ ꯑꯩꯈꯣꯏꯅ ꯁꯣꯝ ꯅꯥꯀꯟꯗꯒꯤ ꯈꯨꯕꯥꯛ ꯈꯨꯗꯒꯤꯀꯣ ꯉꯥꯏꯗꯅ ꯂꯩꯗꯧꯕ ꯃꯤ ꯑꯃ ꯑꯣꯏꯍꯟꯅꯤꯡꯉꯤ ꯍꯥꯏꯕꯁꯤꯃꯗꯤ ꯑꯩꯈꯣꯏ DPF ꯁꯥꯏꯠꯇꯒꯤ ꯊꯝꯖꯕꯅꯤꯗ꯫ ꯑꯗꯨ ꯅꯠꯇꯗꯅ ꯏꯆꯝ ꯆꯝꯕ ꯃꯤ ꯑꯃꯅ ꯑꯩꯈꯣꯏꯒꯤ ꯅꯣꯃꯤꯅꯦꯠ ꯇꯧꯔ ꯑꯩ ꯆꯠꯂꯕꯅꯤ ꯍꯥꯏꯔ ꯆꯠꯈ꯭ꯔꯒ ꯃꯥꯒꯤ ꯇꯦꯅꯨꯌꯔꯗꯨ ꯂꯣꯏꯗ꯭ꯔꯤꯐꯥꯎꯗ ꯁꯨꯝ ꯑꯩꯈꯣꯏꯗꯤ ꯊꯥꯈ꯭ꯔꯦ ꯍꯥꯏꯔꯒ ꯑꯩꯈꯣꯏ ꯁ꯭ꯋꯥꯏꯗ ꯈꯪꯗꯦꯗꯅ, MPꯒꯤ ꯃꯊꯧ ꯑꯩꯈꯣꯏ ꯈꯪꯕ ꯉꯝꯗ꯭ꯔꯤꯁꯦ ꯌꯦꯡꯉꯣ꯫ MPꯅ ꯀꯔꯤ ꯇꯧꯗꯣꯏꯅꯣ, ꯃꯥꯒꯤ ꯂꯣꯀꯦꯜ ꯑꯦꯔꯤꯌꯥ ꯗꯤꯕꯂꯞꯃꯦꯟ ꯐꯟꯅ ꯀꯔꯤꯅꯣ, ꯁ꯭ꯀꯤꯝꯁꯅ ꯀꯔꯤ ꯀꯔꯤꯅꯣ, ꯃꯥꯅ ꯇꯧꯔꯤꯕ ꯊꯕꯛ ꯃꯌꯥꯝꯁꯤ ꯀꯔꯤ ꯀꯔꯤ ꯑꯣꯏꯕ ꯌꯥꯏ ꯍꯥꯏꯕꯁꯤ ꯈꯪꯍꯟꯕꯤꯕ ꯉꯝꯕ ꯃꯤ ꯊꯣꯛꯂꯛꯑꯣ, ꯈꯪꯍꯟꯕꯤꯔꯣ, ꯄꯕ꯭ꯂꯤꯛ ꯗꯣꯃꯦꯟꯗ ꯇꯧꯕꯤꯔꯣ, ꯑꯋꯦꯔꯅꯦꯁ ꯄꯤꯕꯤꯔꯣ, ꯑꯗꯨꯒꯨꯝꯕ ꯃꯌꯥꯝ꯫ ꯑꯗꯨꯒ ꯈ꯭ꯋꯥꯏꯗꯒꯤ ꯏꯝꯄꯣꯔꯇꯦꯟ ꯑꯣꯏꯔꯤꯗꯤ ꯉꯁꯥꯏꯒꯤ ꯃꯅꯤꯄꯨꯔ ꯀꯥꯏꯔꯕꯁꯦ, ꯃꯁꯤ ꯃꯅꯤꯄꯨꯔ ꯀꯥꯏꯔꯕꯁꯤꯒꯤ ꯃꯇꯥꯡꯁꯤꯗ ꯚꯣꯏꯁ ꯊꯣꯛꯄ ꯉꯝꯕ ꯃꯤ, ꯑꯗꯨꯒꯨꯝꯕ ꯆꯠꯄꯤꯌꯨ ꯍꯥꯏꯕꯁꯦ, ꯃꯁꯤꯅꯦ ꯑꯩꯈꯣꯏꯅ ꯌꯥꯝ ꯑꯍꯥꯟꯕꯒꯤ ꯑꯣꯏꯅ ꯌꯥꯝ ꯀ꯭ꯂꯤꯌꯥꯔꯅ ꯊꯝꯅꯤꯡꯉꯤꯁꯦ꯫ ꯏꯔꯦꯁꯄꯦꯛꯇꯤꯞ ꯑꯣꯐ ꯑꯩꯈꯣꯏꯒꯤ ꯍꯥꯟꯅꯒꯤ, ꯅꯍꯥꯟꯒꯤ, ꯃꯔꯛꯀꯤ, ꯍꯥꯟꯅꯗꯒꯤ ꯁꯨꯝ ꯌꯥꯎꯔꯛꯑꯕ ꯀꯥꯏꯗꯨ ꯅꯠꯇꯕ, ꯑꯦꯅꯤ ꯀꯣꯁ ꯑꯗꯨꯝ ꯑꯐꯕ ꯃꯤ ꯑꯗꯨꯝ ꯊꯥꯕꯤꯌꯨ ꯁꯤꯅꯤꯗ꯫ ꯑꯐꯕ ꯃꯤ ꯊꯥꯕꯗ ꯃꯅꯤꯄꯨꯔꯒꯤ ꯏꯁꯨ, ꯀꯣꯔ ꯏꯁꯨꯁꯦ ꯐꯖꯅ ꯃꯔꯤꯛ ꯆꯨꯝꯅ ꯊꯃꯣꯏꯗ ꯄꯨꯔꯒ ꯆꯠꯄ ꯉꯝꯕ ꯃꯤꯗꯣ, ꯑꯗꯨꯅꯦꯕ ꯑꯩꯈꯣꯏꯅ ꯄꯥꯝꯖꯔꯤ꯫ ꯍꯦꯔꯣꯒꯤ ꯀꯩꯅꯣꯗꯣ, ꯔꯣꯜꯗꯣ ꯂꯧꯕꯤꯔꯀꯥꯟꯗ ꯃꯅꯤꯄꯨꯔ ꯏꯃꯥꯁꯤ ꯋꯥꯔꯕꯅꯤꯅ ꯇꯧꯔꯤꯕ ꯊꯕꯛ ꯈꯨꯗꯤꯡꯃꯛꯇ ꯉꯁꯥꯏꯒꯤ ꯂꯣꯀꯦꯜ ꯑꯦꯔꯤꯌꯥꯒꯤ ꯑꯣꯏꯔꯣ, ꯑꯗꯨꯒꯤ ꯑꯣꯏꯔꯣ, ꯑꯗꯥꯒꯤ ꯑꯣꯏꯔꯣ, ꯑꯗꯨꯗꯤ ꯃꯌꯥꯝꯅ ꯂꯣꯏ ꯇꯧꯅꯤꯡꯕ ꯉꯥꯛꯇꯅꯤ꯫ ꯑꯗꯣ ꯑꯍꯥꯟꯕꯒꯤ ꯀꯣꯔ ꯏꯁꯨꯗ ꯌꯥꯎꯔꯤꯕ ꯃꯌꯥꯝꯁꯦ ꯃꯣꯏꯅ ꯄꯨꯈꯠꯄꯤꯕ ꯃꯇꯝꯗ ꯑꯩꯈꯣꯏ ꯁꯤꯗ ꯈꯨꯕꯥꯛ ꯈꯨꯗꯣꯏꯅꯦꯕ꯫ ꯂꯤꯁꯥꯡꯁꯤꯅ ꯁꯥꯡꯅ ꯂꯥꯛꯏꯕ ꯑꯩꯈꯣꯏꯒꯤ IDPꯁꯤꯡꯒꯤ ꯗꯤꯁꯄ꯭ꯂꯦꯁ ꯄꯔꯁꯟ, ꯗ ꯅꯦꯝ ꯏꯠꯁꯦꯜꯐꯁꯦ ꯇꯥꯕꯗ ꯌꯥꯝꯅ ꯄꯨꯛꯅꯤꯡꯗ ꯋꯥꯔꯦꯀꯣ꯫ ꯑꯩꯈꯣꯏ ꯏꯔꯝꯗꯝꯗ ꯄꯣꯛꯆꯕ ꯑꯩꯈꯣꯏ ꯃꯤꯁꯦ ꯐꯖꯈ꯭ꯔꯕ ꯋꯥꯍꯩ, ꯊꯤꯈ꯭ꯔꯕ ꯋꯥꯍꯩ, ꯗꯤꯁꯄ꯭ꯂꯦꯁ ꯍꯥꯏꯁꯦ ꯍꯟꯗꯣꯛꯎꯔꯒꯗꯤ ꯃꯐꯝ ꯃꯔꯥꯡ ꯈꯪꯗ꯭ꯔꯕ ꯃꯤ ꯍꯥꯏꯕꯅꯦꯕ꯫ ꯑꯗꯨꯒꯨꯝꯕ ꯃꯤ ꯑꯣꯜꯍꯜꯂꯀꯥꯟꯗ ꯆꯍꯤ 3.5 ꯍꯦꯟꯅ ꯑꯩꯈꯣꯏ ꯁꯤꯗ ꯂꯩꯍꯜꯂꯦ꯫ ꯇ꯭ꯔꯣꯡ ꯂꯥꯎꯕꯤꯗ ꯑꯉꯥꯡ ꯍꯥꯠꯄꯗ ꯋꯥꯔꯤ ꯋꯥꯇꯥꯏ ꯐꯥꯎꯈꯤꯗ꯭ꯔꯦ, ꯀꯥꯎꯈ꯭ꯔꯦ꯫ ꯔꯤꯁꯤꯀꯥꯟꯇꯩ ꯀꯥꯎꯈ꯭ꯔꯦ, ꯖꯤꯔꯤꯒꯤ ꯀꯥꯎꯈ꯭ꯔꯦ꯫ ꯑꯗꯒꯤ ꯑꯩꯈꯣꯏꯒꯤ ꯁꯤ ꯁꯅꯥꯃꯍꯤꯁꯤꯗ ꯆꯠꯄꯤꯌꯨ, ꯑꯩꯈꯣꯏꯒꯤ ꯃꯅꯤꯄꯨꯔꯒꯤ ꯐꯥꯁꯦꯃꯥꯗ ꯂꯩꯕ ꯑꯗ ꯊꯦꯠꯂꯤꯕ ꯐꯣꯇꯣ ꯃꯌꯥꯝꯗꯨ ꯌꯦꯡꯕꯤꯌꯣ, ꯀꯣ, ꯔꯤꯃꯥꯏꯟ ꯇꯧꯕꯤꯔꯣ꯫ ꯍꯥꯏꯔꯤꯕ ꯃꯌꯥꯝꯁꯦ ꯑꯩꯈꯣꯏ ꯍꯌꯦꯡ ꯃꯅꯤꯄꯨꯔꯒꯤ ꯚꯣꯠ ꯂꯥꯛꯇꯧꯔꯦ, ꯑꯗꯨ ꯇꯧꯗꯧꯔꯦ, ꯑꯗꯒꯤ ꯄꯩꯁꯥ ꯊꯥꯗꯔꯛꯇꯧꯔꯦ, ꯃꯅꯤꯄꯨꯔ CMꯒꯤ ꯀꯩꯅꯣꯒꯤ ꯑꯦꯀꯥꯎꯟꯇ ꯂꯨꯄꯥ 10,000 10,000 ꯍꯥꯞꯇꯧꯔꯦ ꯈꯣꯠꯇꯧꯔꯦꯅ, 50,000ꯁꯨ ꯍꯥꯞꯆꯔꯁꯅꯨꯅꯦ꯫ ꯑꯦꯛꯖꯥꯝꯄꯜ ꯑꯝꯇꯒ ꯄꯤꯖꯍꯧꯒꯦꯕꯀꯣ꯫ ꯂꯨꯄꯥ 50,000ꯗꯣ ꯍꯥꯞꯄꯔꯁꯦ ꯈꯜꯂꯁꯦꯕ꯫ ꯋꯥꯟ ꯇꯥꯏꯝꯗ ꯃꯦꯗꯥꯝꯗ ꯂꯨꯄꯥ 50,000 ꯚꯣꯠꯀꯤ ꯄꯤꯔꯦ꯫ ꯆꯍꯤ 5ꯒꯤ ꯄꯥꯊꯣꯛꯄꯗ ꯄꯔ ꯗꯦꯗ ꯑꯣꯟꯂꯤ ꯔꯨꯄꯤꯁ 27 ꯈꯛꯇꯅꯤ꯫ ꯂꯨꯄꯥ 27 ꯈꯛꯇꯅꯤ ꯆꯍꯤ 5ꯒꯤ ꯅꯪꯒꯤ ꯄꯨꯟꯁꯤꯗ ꯃꯣꯏꯅ ꯂꯩꯗꯣꯏꯁꯦ꯫ ꯂꯨꯄꯥ 50,000 ꯄꯤꯔꯐꯥꯎꯗ ꯆꯍꯤ 5ꯗ ꯂꯨꯄꯥ 27, ꯁꯨꯞꯅꯒꯤ ꯂꯨꯄꯥ 27 ꯈꯛꯇꯅꯦꯕ꯫ ꯅꯪꯕꯨ ꯑꯗꯨ ꯌꯥꯝ ꯊꯤꯅ, ꯑꯩꯈꯣꯏꯕꯨ ꯑꯗꯨ ꯌꯥꯝ ꯊꯤꯅ ꯍꯣꯡꯅ ꯈꯜꯂꯤꯗꯣ ꯀꯩꯒꯤꯅꯣ ꯍꯥꯏꯕꯅꯤꯗ꯫ ꯂꯨꯄꯥ 3,000 ꯄꯤꯔꯐꯥꯎꯗ ꯅꯣꯡꯃꯗ ꯆꯍꯤ 5ꯒꯤ ꯄꯥꯊꯣꯛꯄꯗ ꯂꯨꯄꯥ 1ꯒ ꯄꯩꯁꯥ 25ꯔ ꯀꯩꯅꯣ ꯈꯛ ꯇꯥꯏꯌꯦꯕꯀꯣ꯫ ꯑꯗꯨ ꯁꯤꯒꯨꯝꯕ ꯃꯌꯥꯝꯁꯦ ꯑꯩꯈꯣꯏ ꯍꯟꯖꯟ ꯍꯟꯖꯟꯅ ꯑꯩꯈꯣꯏꯗꯤ ꯁꯤꯗꯩꯗ ꯈꯤꯇꯪ ꯚꯣꯏꯁ ꯑꯣꯏꯒꯦꯅ ꯊꯣꯛꯆꯔꯛꯏꯅꯦꯕꯀꯣ꯫ We do understand we have so many resourceful person in the state. ꯑꯩꯈꯣꯏꯗꯤ ꯍꯦꯟꯅ ꯔꯤꯁꯣꯔꯁꯐꯨꯜ ꯑꯣꯏꯕ ꯑꯦꯛꯁꯄꯔꯠ ꯃꯌꯥꯝ ꯑꯃ ꯂꯩꯌꯦꯕꯀꯣ꯫ But at the same time ꯃꯈꯣꯏꯒꯤ ꯚꯣꯏꯁꯇꯨꯅ ꯁꯥꯏꯂꯦꯟꯇ ꯂꯩꯈ꯭ꯔꯒꯗꯤ, ꯔꯤꯁꯣꯔꯁꯐꯨꯜ ꯑꯣꯏꯔꯒꯁꯨ ꯁꯥꯏꯂꯦꯟꯇ ꯂꯩꯈ꯭ꯔꯒꯗꯤ, ꯑꯩꯅ ꯍꯥꯏꯖꯔꯤꯁꯤꯕꯣꯕꯀꯣ, ꯑꯗꯨ ꯁꯥꯏꯂꯦꯟꯇ ꯂꯩꯕ ꯌꯥꯎꯔꯒꯗꯤ ꯁꯥꯏꯂꯦꯟꯇ ꯂꯩꯕꯒꯤ ꯃꯇꯝꯗꯣ ꯍꯧꯖꯤꯛ ꯅꯠꯇ꯭ꯔꯦ꯫ ꯚꯣꯏꯁ ꯑꯣꯏꯕꯤꯔꯣ꯫ ꯑꯗꯨ ꯌꯥꯝꯅ ꯔꯤꯁꯣꯔꯁꯐꯨꯜ ꯑꯣꯏꯕꯤꯔꯕ, ꯑꯦꯛꯁꯄꯔꯠ ꯑꯣꯏꯕꯤꯔꯕ, ꯑꯗꯒꯤ ꯂꯩꯕꯥꯛ ꯅꯨꯡꯁꯤꯕꯒꯤ ꯏꯍꯨꯟ ꯌꯥꯎꯔꯒꯗꯤ ꯊꯣꯛꯂꯀꯥꯟꯗ ꯑꯩꯈꯣꯏ ꯄꯨꯟꯅ ꯍꯥꯏꯔꯤꯕ ꯀꯩꯅꯣꯁꯤꯗ ꯆꯪꯁꯤꯟꯃꯤꯟꯅꯁꯦ ꯍꯥꯏꯕꯅꯦꯕꯀꯣ꯫ ꯑꯗꯨꯅ ꯑꯩꯈꯣꯏꯗꯤ DPFꯀꯤ ꯑꯣꯏꯅꯗꯤ, ꯑꯔꯣꯏꯕꯗ ꯑꯩꯅ ꯊꯝꯃꯤꯁꯤ, ꯗꯦꯃꯣꯀ꯭ꯔꯦꯇꯤꯛ ꯄꯤꯄꯜ ꯐ꯭ꯔꯟꯠꯀꯤ ꯑꯣꯏꯅꯗꯤ ꯑꯦꯛꯁꯄꯦꯛꯇꯤ ꯂꯩꯇꯦ, ꯃꯇꯝꯗꯤ ꯂꯩꯔꯤ꯫ ꯑꯁꯦꯡꯕ ꯏꯃꯥ ꯂꯩꯕꯥꯛꯀꯤ ꯏ ꯄꯨꯕ, ꯑꯩꯈꯣꯏꯒꯤ ꯇꯤꯡ ꯇꯤꯡ ꯆꯥꯎꯔꯣ, ꯑꯗꯒꯤ ꯊꯕꯤꯅ ꯀꯥꯔꯤ ꯀꯥꯍꯧꯔꯣ ꯀꯣ, ꯑꯗꯒꯤ ꯀꯩꯅꯣꯅ ꯋꯥꯡꯉꯤ ꯋꯥꯍꯧꯔꯣ, ꯀꯩꯅꯣꯒꯤ ꯍꯤꯡꯒꯣꯜꯗ ꯑꯗꯨ ꯂꯩꯕꯅꯦ ꯑꯗꯥ ꯂꯩꯕꯅꯦ ꯍꯥꯏꯁꯦ, ꯃꯁꯤ ꯌꯥꯝ ꯐꯖꯕ ꯋꯥꯍꯩꯅꯤꯀꯣ꯫ ꯃꯁꯤ ꯑꯣꯏꯕꯤꯌꯨ ꯍꯥꯏꯕꯅꯤꯗ꯫ ꯑꯉꯥꯡꯅ ꯆꯥꯎꯔꯤꯕ ꯑꯉꯥꯡ, ꯑꯩꯈꯣꯏ ꯏꯔꯨꯖꯔꯛꯄꯗ ꯑꯗꯨꯒꯤ ꯅꯥꯎꯁꯨꯝ, ꯑꯗꯨꯒꯤ ꯏꯁꯩꯗꯨ ꯁꯛꯑꯒ ꯂꯣꯏ ꯂꯨꯔꯤ ꯉꯥꯛꯇ ꯅꯠꯇ꯭ꯔꯣ? ꯇꯤꯡ ꯇꯤꯡ ꯆꯥꯎꯔꯣ, ꯑꯗꯒꯤ ꯃꯗꯨꯒꯤ ꯄꯣꯠꯇꯣ, ꯑꯍꯜ ꯂꯃꯟꯅ ꯊꯝꯃꯝꯕ ꯄꯨꯋꯥꯔꯤꯒꯤ ꯋꯥꯔꯤꯗꯨ ꯅꯪꯉꯣꯟꯗ ꯆꯪꯉꯨ ꯍꯥꯏꯕꯅꯦꯕ꯫ ꯅꯨꯃꯤꯠꯅ ꯀꯥꯔꯤꯉꯩ ꯀꯥꯎ, ꯅꯨꯃꯤꯠ ꯀꯨꯝꯅ ꯉꯥꯜꯂꯨ ꯍꯥꯏꯕꯅꯦꯕ꯫ ꯑꯗꯒꯤ ꯑꯩꯈꯣꯏꯒꯤ ꯄꯨꯋꯥꯔꯤꯒꯤ ꯀꯩꯅꯣꯒꯤ ꯍꯤꯡꯒꯣꯜꯗ ꯄꯣꯂꯥꯡ ꯂꯩꯕꯅꯤ, ꯂꯁꯤꯡ ꯄꯣꯂꯥꯡ ꯂꯩꯕꯅꯤ, ꯍꯨꯏꯅ ꯌꯦꯟꯅ ꯁꯣꯛꯀꯅꯤ ꯍꯥꯏꯔꯤꯗꯣ꯫ ꯑꯩꯈꯣꯏꯒꯤ ꯆꯤꯡꯗ ꯑꯩꯈꯣꯏꯅ ꯂꯣꯠꯁꯤꯜꯂꯝꯕ ꯄꯨꯌꯥ ꯈꯔ ꯂꯩꯕꯅꯤ, ꯆꯤꯡꯃꯤ ꯇꯝꯃꯤ ꯑꯩꯈꯣꯏ ꯃꯌꯥꯝꯁꯦ ꯇꯤꯟꯅꯔꯒ ꯇꯣꯠꯅꯔꯒ ꯂꯩꯌꯨ ꯍꯥꯏꯕꯅꯦꯕꯀꯣ꯫ ꯃꯁꯦꯛ ꯃꯉꯥꯜ ꯂꯩꯔꯒ ꯍꯤꯡꯉꯨ ꯍꯥꯏꯕꯅꯦꯕ꯫ ꯏꯃꯥꯅ ꯑꯩꯈꯣꯏꯗ ꯏꯔꯨꯖꯔꯛꯄꯗ, ꯑꯩꯈꯣꯏꯒꯤ ꯀꯩꯅꯣꯗ ꯏꯔꯨꯖꯔꯛꯄꯗ ꯁꯛꯏꯕ ꯏꯁꯩꯁꯦ, ꯑꯗꯨ ꯁꯛꯂꯛꯄ ꯃꯤ ꯑꯣꯏꯔꯒꯗꯤ ꯅꯣꯏꯅ ꯔꯥꯖ꯭ꯌ ꯁꯚꯥ ꯆꯠꯄꯗ ꯃꯗꯨꯒꯤ ꯃꯊꯧꯗꯣ ꯄꯥꯡꯊꯣꯛꯎ ꯍꯥꯏꯕꯅꯤꯗ꯫ ꯑꯣꯖꯥ ꯁꯣꯃꯣꯔꯖꯤꯠ, ꯑꯩꯈꯣꯏꯒꯤ ꯄꯥꯕꯨꯡꯅꯕꯨꯗꯤ ꯑꯩꯈꯣꯏꯒꯤ ꯑꯣꯖꯥ ꯕꯤꯔꯦꯟ ꯁꯤ ꯁꯦꯟꯇꯔꯗꯒꯤ ꯅꯣꯃꯤꯅꯦꯠ ꯇꯧꯔꯛꯀꯗ꯭ꯔꯥ ꯍꯥꯏꯕꯒꯤ ꯊꯥꯖꯕ ꯑꯃꯁꯨ ꯂꯩ ꯍꯥꯏꯔꯤ꯫ ꯃꯔꯝꯗꯤ ꯌꯥꯝ ꯄꯦꯟꯗꯅ, ꯌꯥꯝꯅ ꯅꯨꯡꯉꯥꯏꯇꯅ ꯃꯍꯥꯛꯁꯤ ꯔꯤꯖꯥꯏꯟ ꯇꯧꯔꯕ ꯃꯇꯨꯡꯗ ꯄ꯭ꯔꯦꯁꯤꯗꯦꯟꯠ ꯔꯨꯜꯁꯦ ꯑꯩꯈꯣꯏ ꯅꯤꯌꯔꯂꯤ ꯆꯍꯤ ꯑꯃꯃꯨꯛ ꯊꯝꯈꯤꯕꯅꯤ꯫ ꯑꯗꯨꯕꯨ ꯅꯥꯀꯜ ꯑꯃꯔꯣꯝꯗ ꯑꯣꯖꯥ ꯁꯣꯃꯣꯔꯖꯤꯠ, ꯑꯩꯈꯣꯏꯅ ꯌꯦꯡꯕ ꯌꯥꯔꯤꯁꯤ, ꯃꯍꯥꯛꯅ ꯆꯤꯐ ꯃꯤꯅꯤꯁꯇꯔ ꯑꯣꯏꯔꯤꯉꯩꯗ ꯃꯍꯥꯛꯁꯤ ꯔꯤꯖꯥꯏꯟ ꯇꯧꯍꯟꯈꯤꯕ ꯍꯥꯏꯕꯁꯤ ꯁꯦꯟꯇꯔꯅ ꯃꯥꯁꯦ ꯃꯇꯤꯛ ꯆꯥꯗꯦ ꯍꯥꯏꯕꯅꯦꯕ꯫ ꯅꯥꯀꯜ ꯑꯃꯔꯣꯝꯗ ꯌꯦꯡꯉꯒꯗꯤ ꯃꯇꯤꯛ ꯆꯥꯗꯦ ꯍꯥꯏꯗꯅ ꯃꯥꯕꯨ ꯗꯦꯜꯂꯤꯗ ꯆꯠꯂꯨꯔꯕ ꯃꯇꯨꯡ ꯂꯥꯛꯑꯀꯥꯟꯗ ꯔꯤꯖꯥꯏꯟ ꯇꯧꯍꯜꯂꯤꯅꯦꯕ꯫ ꯑꯗꯨꯒ ꯄ꯭ꯔꯦꯁꯤꯗꯦꯟꯠ ꯔꯨꯜꯁꯦ ꯊꯝꯖꯤꯜꯂꯤꯅꯦꯕ꯫ ꯑꯗꯨ ꯑꯣꯏꯕ ꯇꯥꯔꯒꯗꯤ ꯃꯍꯥꯛꯁꯤ ꯑꯃꯨꯛ ꯅꯣꯃꯤꯅꯦꯠ ꯇꯧꯔꯦꯅ ꯈꯜꯂꯁꯦꯕ, ꯑꯣꯖꯥ ꯁꯣꯃꯣꯔꯖꯤꯠ꯫ ꯏꯐ ꯑꯩꯈꯣꯏꯒꯤ ꯑꯣꯖꯥ ꯕꯤꯔꯦꯟꯁꯤ ꯅꯣꯃꯤꯅꯦꯠ ꯇꯧꯗꯅ ꯆꯠꯂꯦ ꯍꯥꯏꯅ ꯈꯜꯂꯒꯁꯨ, ꯑꯦꯁ ꯑ ꯔꯥꯖ꯭ꯌ ꯁꯚꯥꯒꯤ ꯃꯦꯝꯕꯔ ꯑꯃ ꯑꯣꯏꯅ ꯈꯛꯇꯪ ꯂꯩꯔꯒ ꯃꯤꯅꯤꯁꯇꯔ ꯑꯃꯒꯤ ꯐꯝ ꯑꯃꯠꯇ ꯐꯪꯗꯕ ꯇꯥꯔꯒꯗꯤ, ꯑꯩꯈꯣꯏ ꯑꯣꯖꯥ ꯕꯤꯔꯦꯟꯒꯤ ꯈꯛꯇ ꯅꯠꯇꯅ BJPꯒꯤ ꯃꯃꯥꯏ ꯈꯨꯅꯤꯡꯉꯥꯏ ꯑꯣꯏꯗꯕ꯭ꯔꯥ ꯍꯥꯏꯕꯒꯤ ꯃꯇꯥꯡꯁꯦ, ꯑꯣꯖꯥ ꯁꯣꯃꯣꯔꯖꯤꯠ, ꯃꯁꯤ ꯀꯔꯤ ꯀꯃꯥꯏꯅ ꯊꯝꯕꯤꯅꯤꯡꯉꯤ? Thank you, Window TV ꯀꯣ꯫ ꯍꯧꯖꯤꯛꯀꯤ ꯀꯣꯏꯁꯟꯁꯦ ꯌꯥꯝꯅ ꯈꯤꯇꯪ ꯀꯟꯇ꯭ꯔꯥꯗꯤꯛꯇꯣꯔꯤꯗꯤ ꯑꯣꯏꯔꯅꯤ, ꯃꯔꯝꯗꯤ ꯑꯣꯖꯥ ꯕꯤꯔꯦꯟꯒꯤ ꯃꯥꯒꯤ ꯖꯔꯅꯤ, ꯄꯣꯂꯤꯇꯤꯀꯦꯜ ꯖꯔꯅꯤꯁꯦ ꯁꯨꯝ ꯊꯝꯕꯤꯔꯛꯑꯕꯅꯤꯅ ꯍꯥꯏꯇꯥꯔꯦꯀꯣ꯫ ꯑꯩꯒꯤ ꯁꯥꯏꯠꯇꯒꯤꯗꯤ ꯑꯩꯈꯣꯏꯒꯤ ꯉꯁꯤꯒꯤ "Who will represent Manipur as Rajya Sabha" ꯁꯤꯗꯩꯗ ꯅꯣ ꯗꯥꯎꯠ ꯑꯩꯈꯣꯏꯅ ꯌꯦꯡꯕ ꯌꯥꯔꯤꯁꯦ ꯃꯃꯥꯡꯗ ꯉꯁꯤ ꯍꯟꯗꯛꯀꯤꯁꯤꯅ 28th ꯁꯨꯕ ꯔꯥꯖ꯭ꯌ ꯁꯚꯥꯒꯤ ꯑꯩꯈꯣꯏ ꯃꯦꯝꯕꯔ ꯊꯥꯕꯒꯤ 20ꯂꯛ ꯁꯨꯕ ꯑꯣꯏꯗꯣꯏꯅꯦ꯫ ꯃꯃꯥꯡꯒꯤ ꯑꯣꯖꯥ ꯚꯕꯥꯅꯟꯗꯅ 19 ꯇꯧꯔꯀꯥꯟꯗ ꯑꯩꯈꯣꯏꯒꯤ ꯍꯟꯗꯛꯀꯤ ꯂꯩꯁꯦꯝꯕ ꯁꯅꯥꯖꯥꯎꯕꯁꯤꯅ ꯀꯩꯅꯣ ꯑꯣꯏꯔꯤꯅꯦꯕꯀꯣ꯫ ꯑꯗꯨꯒꯤ ꯃꯇꯨꯡꯗ ꯇꯥꯔꯤꯛ 21 ꯁꯤꯒꯤ ꯁꯤꯗꯩꯗ ꯇꯧꯗꯣꯏꯁꯦ, ꯇꯥꯔꯤꯛ 18 ꯇꯧꯗꯣꯏꯁꯦ꯫ ꯑꯗꯣ ꯍꯧꯖꯤꯛꯀꯤ ꯄꯣꯠꯁꯤꯗꯩꯗ ꯑꯩꯈꯣꯏꯅ ꯍꯧꯖꯤꯛ ꯁ꯭ꯄꯦꯀꯨꯂꯦꯁꯟꯁꯦ ꯑꯩꯈꯣꯏꯅ ꯌꯦꯡꯗꯣꯏꯁꯦ BJPꯒꯤ ꯃꯦꯝꯕꯔ ꯑꯃꯗꯤ ꯁꯣꯏꯗꯅ ꯆꯠꯂꯅꯤ ꯍꯥꯏꯕꯁꯤꯅꯦꯕꯀꯣ꯫ ꯑꯗꯩꯗ ꯃꯄꯨꯡ ꯑꯣꯏꯅ ꯀꯣꯏꯁꯟꯗꯣ ꯔꯥꯏꯁ ꯄꯨꯈꯠꯄꯤꯔꯕꯅꯤꯅ ꯑꯩꯈꯣꯏꯒꯤ ꯑꯣꯅꯔꯦꯕꯜ ꯍꯥꯟꯅꯒꯤ ꯑꯦꯛꯁ CMꯁꯦ, ꯁꯤꯒꯤ ꯃꯥꯒꯤ ꯀꯩꯅꯣ ꯈꯔꯈꯛ ꯑꯩꯈꯣꯏ ꯅꯩꯅꯕ ꯌꯥꯏꯑꯕ꯫ ꯃꯔꯝꯗꯤ ꯔꯤꯄ꯭ꯔꯖꯦꯟ ꯇꯧꯔꯒ as a Chief Minister of Manipur ꯆꯍꯤ 7ꯁꯦ ꯃꯥ ꯄ꯭ꯔꯖꯥꯒꯤ ꯁꯦꯕꯥ ꯇꯧꯔꯒ ꯂꯩꯔꯝꯃꯦ꯫ ꯂꯣꯠꯁ ꯑꯣꯐ, ꯌꯥꯝꯅ ꯑꯩꯈꯣꯏꯒꯤ ꯄ꯭ꯔꯣꯖꯦꯛ ꯃꯌꯥꯝ ꯑꯃ ꯀꯣ, ꯁꯨꯝ ꯃꯤꯡ ꯑꯣꯏꯅ ꯄꯜꯂꯕꯗ ꯑꯩꯈꯣꯏꯒꯤ ꯋꯥꯔ ꯑꯣꯟ ꯗ꯭ꯔꯒꯁ ꯀꯥꯏꯁꯦ, ꯑꯗꯒꯤ ꯁꯤꯒꯨꯝꯕ ꯃꯆꯥ ꯃꯆꯥ ꯈꯔ, ꯑꯆꯧ ꯑꯆꯧꯕ ꯃꯆꯥ ꯃꯆꯥ ꯃꯥꯅ ꯇꯧꯕꯗ ꯉꯁꯥꯏꯒꯤ ꯆꯍꯤ 7 ꯇꯧꯔꯝꯃꯀꯥꯟꯗ, ꯑꯗꯒꯤ ꯈꯪꯍꯧꯗꯅ ꯑꯩꯈꯣꯏ ꯀꯣꯚꯤꯗ ꯂꯥꯛꯈ꯭ꯔꯦꯀꯣ, ꯑꯗꯒꯤ ꯑꯃꯨꯛ ꯑꯇꯩ ꯑꯇꯩ, ꯑꯗꯒꯤ ꯃꯦꯒꯤ ꯇꯥꯔꯤꯛ 3ꯒꯤ ꯊꯧꯗꯣꯛ ꯁꯨꯝ ꯊꯣꯛꯄ꯫ ꯑꯗ ꯉꯁꯥꯏꯒꯤ ꯄꯣꯠꯁꯤꯗꯩꯗ, ꯉꯁꯥꯏꯒꯤ ꯄꯣꯂꯤꯇꯤꯀꯦꯜ ꯖꯔꯅꯤꯁꯤꯗꯩꯗ ꯃꯥꯒꯤꯁꯨ ꯑꯞꯁ ꯑꯦꯟ ꯗꯥꯎꯟꯁ ꯃꯌꯥꯝ ꯂꯩꯕꯁꯤꯗꯩꯗ ꯈꯪꯍꯧꯗꯅ ꯃꯥꯁꯦ ꯑꯃꯨꯛ ꯑꯩꯈꯣꯏꯒꯤ ꯔꯤꯖꯥꯏꯟ ꯇꯧꯔꯦꯀꯣ꯫ ꯔꯤꯖꯥꯏꯟ ꯇꯧꯔꯦ꯫ ꯑꯗꯨꯒꯤ ꯔꯤꯖꯥꯏꯟ ꯇꯧꯔꯒ ꯍꯧꯖꯤꯛ ꯂꯥꯛꯄꯤꯔꯤꯕ ꯀꯣꯏꯁꯟꯁꯦ, ꯔꯤꯖꯥꯏꯟ ꯇꯧꯔꯕ ꯃꯤ ꯑꯃꯅ ꯑꯃꯨꯛꯀ ꯑꯃꯨꯛ ꯔꯥꯖ꯭ꯌ ꯁꯚꯥ ꯊꯥꯕꯁꯤ ꯀꯔꯝꯕ ꯁ꯭ꯄꯦꯀꯨꯂꯦꯁꯟ ꯂꯩꯕꯤꯒꯦ ꯁꯤꯅꯦꯕꯀꯣ꯫ ꯑꯩꯈꯣꯏꯒꯤ ꯃꯤꯠꯌꯦꯡꯗꯒꯤꯗꯤ, ꯑꯦꯖ ꯑꯦ ꯗꯦꯃꯣꯀ꯭ꯔꯦꯇꯤꯛ ꯄꯤꯄꯜ ꯐ꯭ꯔꯟꯠꯀꯤ ꯃꯤꯠꯌꯦꯡꯗꯒꯤꯗꯤ, ꯃꯤꯑꯣꯏꯕ ꯍꯥꯏꯁꯦ ꯑꯗꯨꯝ ꯁꯣꯏꯕ ꯉꯥꯝꯕ ꯑꯗꯨꯝ ꯊꯣꯛꯏꯀꯣ꯫ To err is human ꯅꯤ꯫ ꯃꯥꯒꯤ ꯖꯔꯅꯤꯗꯨꯗ ꯑꯗꯨꯝ ꯈꯔ ꯒ꯭ꯔꯥꯐ ꯈꯔ ꯅꯦꯝꯊꯕ, ꯈꯔ ꯋꯥꯡꯈꯠꯄ ꯑꯗꯨꯝ ꯊꯣꯛꯀꯅꯦꯕ꯫ ꯑꯗ ꯑꯩꯈꯣꯏꯒꯤ ꯃꯣꯠꯇꯗꯤ ꯑꯦꯅꯤ ꯂꯦꯚꯦꯜꯗ ꯆꯠꯅꯤꯡꯕ ꯑꯃ ꯆꯠꯆꯈ꯭ꯔꯁꯅꯣꯕꯀꯣ, ꯔꯥꯖ꯭ꯌ ꯁꯚꯥꯒꯤ ꯀꯩꯅꯣꯁꯦ꯫ ꯉꯁꯥꯏꯒꯤ ꯃꯌꯥꯝꯒꯤ ꯄꯥꯁ ꯍꯤꯁꯇ꯭ꯔꯤ ꯃꯌꯥꯝꯁꯨ ꯑꯩꯈꯣꯏ ꯀꯩꯅꯣ ꯑꯃ ꯑꯣꯏꯅ ꯊꯝꯈ꯭ꯔꯁꯦꯕꯀꯣ꯫ ꯑꯗ ꯑꯩꯈꯣꯏꯅ ꯍꯧꯖꯤꯛ ꯄꯥꯝꯖꯔꯤꯗꯤ ꯃꯅꯤꯄꯨꯔꯗ ꯍꯧꯖꯤꯛ ꯂꯩꯔꯤꯕ ꯏꯁꯨꯁꯦ ꯃꯅꯤꯄꯨꯔꯒꯤ ꯑꯣꯏꯁꯤꯜꯂꯛꯇ꯭ꯔꯦꯕ, ꯋꯥꯔꯜ ꯋꯥꯏꯗ ꯑꯣꯏꯁꯜꯂꯛꯑꯦ ꯍꯧꯖꯤꯛꯁꯦ꯫ ꯏꯁꯨꯁꯦ ꯃꯅꯤꯄꯨꯔ ꯈꯛꯇꯒꯤ ꯑꯣꯏꯖꯔꯝꯕꯁꯦ, ꯏꯃꯨꯡ ꯃꯅꯨꯡ ꯁꯨꯝ ꯈꯠꯅꯔꯝꯕꯁꯦ, ꯑꯩꯈꯣꯏꯒꯤ ꯀꯣꯀꯥꯏ ꯂꯨꯀꯥꯏ ꯌꯥꯎꯔꯝꯃꯦ, ꯂꯩꯀꯥꯏꯒꯤ ꯑꯣꯏꯔꯛꯄꯗꯣ, ꯀ꯭ꯂꯕ ꯌꯥꯎꯁꯜꯂꯛꯄꯗꯣ, ꯅꯠꯇ꯭ꯔꯒ ꯀꯅꯥꯒꯨꯝꯕ ꯑꯃ ꯂꯥꯛꯑꯒ ꯈꯥꯝꯇꯣꯛꯇꯗꯤ ꯌꯥꯗꯕꯒꯤ ꯃꯑꯣꯡꯁꯤꯗ ꯋꯥꯔꯜꯒꯤ ꯑꯦꯔꯦꯅꯥꯁꯤꯗ ꯑꯦꯕ꯭ꯔꯤ ꯁꯤꯡꯒꯜ ꯋꯥꯔꯜꯒꯤ ꯇꯣꯄꯤꯛ ꯅꯩꯅꯔꯛꯄꯗ ꯃꯅꯤꯄꯨꯔꯒꯤ ꯇꯣꯄꯤꯛ ꯌꯥꯎꯗꯕ ꯂꯩꯇꯦꯕ ꯍꯧꯖꯤꯛꯁꯦ꯫ ꯑꯗꯣ ꯁꯤꯒꯤ ꯇꯥꯡꯀꯛꯁꯤꯗꯩꯗ irrespective of any XYZ ꯀꯣ, ꯑꯩꯈꯣꯏꯒꯤ ꯑꯃꯁꯨ ꯑꯃꯁꯨ ꯑꯣꯏꯁꯅꯨ, ꯑꯗꯨꯒ BJPꯒꯤ ꯑꯣꯏꯔꯒꯁꯨ ꯑꯩꯈꯣꯏꯅ ꯄꯥꯝꯕꯗꯤ ꯑꯩꯈꯣꯏꯒꯤ ꯃꯇꯤꯡ ꯂꯩꯕ ꯃꯤꯁꯦ, ꯃꯤ ꯄꯥꯝꯃꯛꯑꯦ ꯍꯧꯖꯤꯛꯇꯤ꯫ ꯊꯥꯕꯗꯤ ꯃꯣꯏ ꯊꯥꯈ꯭ꯔꯅꯤ, ꯃꯔꯝꯗꯤ ꯅꯝꯕꯔ ꯒꯦꯝꯅꯤꯅ ꯑꯩꯈꯣꯏ ꯁ꯭ꯋꯥꯏꯁꯤꯗꯩꯗ ꯑꯩꯈꯣꯏꯒꯤ ꯀꯩꯅꯣꯒꯤ ꯃꯦꯝꯕꯔ ꯑꯣꯐ ꯂꯦꯖꯤꯁꯂꯦꯇꯤꯚ ꯑꯦꯁꯦꯝꯕ꯭ꯂꯤꯁꯤꯗ ꯍꯧꯖꯤꯛ ꯂꯩꯔꯤꯁꯦ 60 ꯂꯩꯕꯗ ꯑꯣꯟꯂꯤ ꯃꯉꯥꯃꯨꯛꯇꯅꯦꯕ ꯁꯥꯏꯠꯇ ꯑꯩꯈꯣꯏꯅ ꯀꯩꯅꯣ ꯑꯣꯏꯔꯤꯁꯦ꯫ ꯑꯗꯨꯒ ꯆꯠꯇꯧꯔꯤꯕ ꯃꯤꯁꯤꯅ ꯃꯅꯤꯄꯨꯔꯒꯤ ꯀꯣꯔ ꯏꯁꯨꯁꯦ ꯑꯩꯈꯣꯏꯒꯤ ꯁ꯭ꯋꯥꯏꯗꯒꯤ ꯅꯠꯇꯕ, ꯊꯃꯣꯏꯗꯒꯤ ꯈꯪꯕꯤꯕ ꯃꯤ, ꯀꯣꯔ ꯏꯁꯨꯁꯦ ꯇꯁꯦꯡꯅ ꯑꯩꯈꯣꯏ ꯅꯦꯁꯅꯦꯜ ꯍꯥꯏꯋꯦ ꯆꯠꯄ ꯉꯝꯗ꯭ꯔꯤꯕ ꯏꯁꯨꯁ, ꯏꯁꯦꯡ ꯁꯦꯡꯅ ꯍꯥꯏꯔꯕꯗ ꯑꯩꯈꯣꯏ IDPꯒꯤ ꯏꯁꯨꯁ ꯀꯣ, ꯁꯤꯒꯨꯝꯕꯁꯦ ꯔꯦꯖ ꯇꯧꯕ ꯉꯝꯕ, ꯏꯆꯝ ꯆꯝꯅ ꯑꯩꯗꯤ ꯄꯨꯈꯠꯂꯨꯔꯕꯅꯤ ꯍꯥꯏꯕꯒꯤ ꯔꯥꯖ꯭ꯌ ꯁꯚꯥꯒꯤ ꯃꯥꯒꯤ ꯀꯩꯅꯣꯗꯨꯗ ꯄꯨꯈꯠꯂꯨꯔꯒ, ꯑꯩꯈꯣꯏꯁꯨ ꯈꯪꯖꯩ, ꯃꯔꯝꯗꯤ ꯂꯣꯛ ꯁꯚꯥꯗꯒꯤ ꯂꯥꯛꯀꯗꯕ ꯄꯣꯠ ꯃꯌꯥꯝꯁꯦ ꯔꯥꯖ꯭ꯌ ꯁꯚꯥꯗ ꯊꯥꯗꯔꯒ ꯔꯥꯖ꯭ꯌ ꯁꯚꯥꯒꯤ ꯀꯩꯅꯣꯁꯦ ꯈꯤꯇꯪ ꯃꯌꯥꯛꯇꯤ ꯆꯝꯖꯔꯒꯁꯨ ꯏꯁꯨ ꯄꯨꯈꯠꯄꯗꯤ ꯌꯥꯏꯗꯅ, ꯚꯣꯏꯁꯇꯤ ꯊꯣꯛꯍꯟꯕ ꯌꯥꯏꯗꯅꯀꯣ꯫ ꯑꯗꯨꯒꯤ ꯚꯣꯏꯁ ꯊꯣꯛꯄꯗꯣ ꯂꯥꯎꯗ ꯑꯦꯟ ꯀ꯭ꯂꯤꯌꯥꯔ ꯊꯣꯛꯄ ꯉꯝꯕ ꯃꯤ, ꯐꯖꯅ ꯑꯩꯈꯣꯏꯒꯤ ꯃꯅꯤꯄꯨꯔꯁꯦ ꯁꯤꯒꯤ ꯃꯐꯝꯁꯤꯗ ꯂꯩꯔꯕꯅꯤꯀꯣ ꯍꯥꯏꯁꯦ ꯊꯃꯣꯏꯗꯒꯤ ꯄꯨꯈꯠꯂꯒ ꯉꯥꯡꯕ ꯉꯝꯕ ꯃꯤ, ꯑꯗꯨꯒ ꯏꯁꯨꯁ ꯃꯌꯥꯝꯁꯦ ꯏꯟꯇꯔꯅꯦꯁꯅꯦꯜ ꯑꯦꯔꯦꯅꯥꯗ ꯐꯖꯅ ꯃꯆꯥ ꯈꯥꯏꯅ ꯄꯤꯕ ꯉꯝꯕ ꯃꯤ, ꯑꯗꯨꯒꯨꯝꯕ ꯃꯤ ꯆꯠꯍꯟꯕꯗꯤ ꯌꯥꯗꯕ꯭ꯔꯥ? ꯃꯣꯏꯒꯤ ꯃꯅꯨꯡꯗ ꯍꯥꯟꯅꯒꯤ ꯂꯩꯔꯝꯕ XYZ, ꯂꯩꯁꯦꯝꯕ ꯁꯅꯥꯖꯥꯎꯕꯁꯨ ꯑꯗꯨꯝ ꯍꯧꯖꯤꯛꯁꯨ ꯑꯗꯨꯝ ꯃꯥꯒꯤ ꯀꯩꯅꯣꯁꯦ ꯀꯥꯏꯖꯕ ꯅꯠꯇ꯭ꯔꯤ꯫ RSSꯀꯤꯁꯨ ꯊꯣꯛꯂꯛꯁꯅꯨ, ꯑꯦꯛꯁ CMꯁꯨ ꯊꯣꯛꯂꯛꯁꯅꯨꯀꯣ꯫ ꯑꯗꯨꯗꯒꯤ ꯑꯩꯈꯣꯏꯅ ꯐꯖꯅ ꯑꯩꯈꯣꯏꯒꯤ ꯄ꯭ꯔꯖꯥ ꯃꯤꯌꯥꯝꯒꯤ ꯏꯍꯨꯟꯁꯦ ꯐꯖꯅ ꯈꯪꯕ ꯃꯤ ꯌꯥꯝ ꯄꯥꯝꯃꯦꯕ ꯍꯧꯖꯤꯛꯁꯦ꯫ ꯌꯥꯝ ꯄꯥꯝꯕ ꯍꯥꯏꯕꯨ, ꯑꯁ, ꯔꯥꯖ꯭ꯌ ꯁꯚꯥꯒꯤ ꯑꯣꯏꯁꯅꯨ, ꯑꯗꯒꯤ MP ꯑꯣꯏꯁꯅꯨꯀꯣ, ꯏꯔꯤꯁꯄꯦꯛꯇꯤꯚ ꯑꯣꯐ ꯑꯦꯕ꯭ꯔꯤ, ꯑꯩꯈꯣꯏ ꯄꯥꯔꯇꯤꯒꯤꯗꯤ ꯑꯩꯈꯣꯏ ꯀꯩꯁꯨ ꯈꯟꯖꯗ꯭ꯔꯦ꯫ ꯑꯗꯨꯒ ꯃꯈꯣꯏꯅ ꯍꯧꯖꯤꯛ ꯊꯥꯗ ꯌꯥꯗꯦ ꯍꯥꯏꯔꯒ ꯊꯥꯔꯤꯕ ꯄꯣꯠꯁꯤꯡꯁꯤꯗ ꯑꯩꯈꯣꯏꯒꯤ ꯉꯁꯥꯏꯒꯤ ꯄꯥꯕꯨꯡ ꯀꯩꯅꯣꯅ ꯊꯝꯕꯤꯔꯤꯁꯨ ꯃꯥꯒꯤ ꯂꯣꯀꯦꯜ ꯑꯦꯔꯤꯌꯥ ꯗꯤꯕꯂꯞꯃꯦꯟ ꯐꯟ ꯑꯗꯨ ꯑꯗꯥ ꯆꯥꯎꯏ ꯈꯣꯠꯂꯤ, 5 ꯀ꯭ꯔꯣꯔ, correct me if I am wrong ꯀꯣ, ꯁꯨꯃꯥꯏꯅ ꯂꯥꯛꯄꯁꯤꯗ ꯑꯩꯈꯣꯏꯒꯤ ꯉꯁꯤ ꯐꯥꯎꯗ ꯄꯕ꯭ꯂꯤꯛ ꯗꯣꯃꯦꯟꯗꯒꯀꯣ ꯑꯩꯈꯣꯏꯒꯤ ꯔꯥꯖ꯭ꯌ ꯁꯚꯥꯒꯤ ꯅꯠꯇ꯭ꯔꯒ MPꯒꯤ ꯂꯣꯀꯦꯜ ꯑꯦꯔꯤꯌꯥ ꯗꯤꯕꯂꯞꯃꯦꯟ ꯐꯟꯁꯦ ꯀꯔꯥꯏ ꯀꯔꯥꯏꯗ ꯁꯤꯖꯤꯟꯅꯈ꯭ꯔꯒꯦ ꯀꯥꯏꯁꯦ ꯑꯩꯈꯣꯏꯁꯦ ꯏꯈꯪ ꯈꯪꯗꯦꯕ꯫ ꯑꯗꯩ ꯁ꯭ꯀꯤꯝꯅ ꯀꯔꯤ ꯀꯔꯤ ꯂꯩꯒꯦ ꯀꯥꯏꯁꯦ, ꯔꯥꯖ꯭ꯌ ꯁꯚꯥ ꯑꯃꯅ ꯇꯧꯕ ꯌꯥꯕ ꯁ꯭ꯀꯤꯝꯁꯦ ꯀꯔꯤꯅꯣ ꯀꯥꯏꯁꯦ, ꯑꯗꯨꯒꯁꯦ ꯈꯪꯍꯟꯕ ꯌꯥꯕ ꯃꯤꯗ ꯌꯥꯝꯅ ꯇ꯭ꯔꯥꯟꯁꯄꯦꯔꯦꯟꯁꯤ ꯂꯩꯕ ꯀꯣ꯫ ꯑꯩꯅ ꯀꯔꯤꯒꯨꯝꯕ ꯔꯥꯖ꯭ꯌ ꯁꯚꯥꯒꯤ MP ꯑꯣꯏꯅ ꯆꯠꯂꯒꯗꯤ ꯆꯥꯎꯈꯠ ꯊꯧꯔꯥꯡꯒꯤꯗ ꯍꯦꯜꯊ ꯁꯦꯛꯇꯔꯒꯤ ꯑꯣꯏꯔꯁꯨ, ꯁ꯭ꯄꯣꯔꯠꯁꯀꯤ ꯑꯣꯏꯔꯁꯨ, ꯑꯦꯒ꯭ꯔꯤꯒꯤ ꯑꯣꯏꯔꯁꯨ ꯀꯣ, ꯑꯗꯩ ꯑꯦꯅꯤ ꯑꯩꯈꯣꯏꯒꯤ ITꯒꯤ ꯁꯦꯛꯇꯔꯗ ꯑꯣꯏꯔꯒꯁꯨ, ꯁ꯭ꯀꯨꯜꯒꯤ ꯑꯣꯏꯔꯒꯁꯨ, ꯍꯧꯖꯤꯛ ꯍꯧꯖꯤꯛ ꯅꯤꯠꯀꯤ ꯀꯔꯤꯒꯤ ꯏꯟꯗꯤꯌꯥꯁꯦ ꯄꯨꯔꯥ ꯖꯃꯦꯂꯥ ꯑꯣꯏꯔꯦ ꯏꯖꯨꯀꯦꯁꯟ ꯁꯤꯁꯇꯦꯝꯗ꯫ ꯁꯤꯒꯨꯝꯕꯒꯤ ꯀꯣꯏꯁꯟꯒꯁꯦ ꯑꯩ ꯅꯈꯣꯏ ꯃꯌꯥꯝꯗ ꯌꯥꯝ ꯇ꯭ꯔꯥꯟꯁꯄꯦꯔꯦꯟꯁꯤ ꯂꯩꯅ ꯑꯩꯈꯣꯏ ꯄꯨꯊꯣꯛꯄꯗ ꯑꯩ ꯊꯋꯥꯏ ꯌꯥꯎꯅ ꯗꯤꯕꯦꯠ ꯇꯧꯕꯗ ꯌꯥꯎꯖꯒꯦꯒ ꯍꯥꯏꯕ ꯑꯗꯨꯒꯨꯝꯕ ꯃꯤ, ꯌꯥꯝꯅ ꯏꯅꯔꯖꯦꯇꯤꯛ ꯑꯣꯏꯕ, ꯑꯦꯛꯇꯤꯚ ꯄꯥꯔꯇꯤꯁꯤꯄꯦꯟꯠ ꯇꯧꯕ ꯉꯝꯕ, ꯑꯩꯈꯣꯏꯒꯤ ꯃꯥꯒꯤ ꯀꯩꯅꯣꯗ ꯀꯣꯔꯗꯣꯟꯗ ꯅꯠꯇ꯭ꯔꯒꯁꯨ ꯊꯣꯛꯂꯒꯁꯨ, ꯑꯩꯈꯣꯏ ꯁ꯭ꯋꯥꯏꯗ ꯂꯥꯛꯑꯒꯁꯨ, ꯏꯝꯐꯥꯜꯗ ꯊꯣꯛꯂꯒꯁꯨ ꯃꯥꯁꯦ ꯉꯥꯛꯇ ꯁꯪꯖꯗꯕ ꯃꯤ, ꯀꯥꯆꯤꯟ ꯀꯣꯌꯥꯗ MP ꯍꯥꯏꯔꯒꯗꯤ ꯅꯣꯠ ꯑꯣꯟꯂꯤ ꯆꯠꯇꯧꯔꯤꯕ ꯃꯥ ꯀꯣꯟꯁꯇꯤꯇ꯭ꯌꯨꯁꯟꯗꯒꯤ ꯑꯣꯏꯔꯔꯣꯏ, ꯃꯅꯤꯄꯨꯔꯒꯤ ꯃꯤ ꯑꯣꯏꯔꯕꯅꯤꯅ ꯑꯦꯕ꯭ꯔꯤ ꯀꯩꯅꯣꯁꯤꯗ ꯆꯠꯄꯤꯔꯒ ꯀꯥꯆꯤꯟ ꯀꯣꯌꯥ ꯄꯦꯔꯤꯐꯦꯔꯤ ꯆꯠꯇꯅ, ꯁ꯭ꯋꯥꯏꯗ ꯂꯥꯛꯇꯅ ꯈꯣꯠꯇꯅ ꯇꯧꯔꯒ ꯃꯌꯥꯝꯁꯦ ꯐꯖꯅ ꯇꯥꯟꯅꯗꯅ ꯇꯤꯟꯅꯗꯅ ꯇꯧꯔꯒ ꯄꯨꯈꯠꯄ ꯉꯝꯕ ꯃꯤꯗ, ꯑꯗꯨꯒꯨꯝꯕ ꯃꯤꯗꯨꯅꯦꯕ ꯗꯦꯃꯣꯀ꯭ꯔꯦꯇꯤꯛ ꯄꯤꯄꯜ ꯐ꯭ꯔꯟꯠꯅ ꯄꯥꯝꯖꯔꯤꯁꯦ꯫ ꯑꯗꯨ ꯅꯠꯇꯗꯅ ꯑꯩꯈꯣꯏꯒꯤ ꯁꯤꯗꯒꯤ ꯆꯠꯈ꯭ꯔꯒ ꯍꯥꯟꯅ ꯍꯥꯟꯅꯒꯤ ꯑꯩꯈꯣꯏꯗꯤ ꯅꯣꯃꯤꯅꯦꯠ ꯇꯧꯔꯒ ꯑꯗꯨꯝ ꯃꯌꯥꯝ ꯑꯣꯖꯥ ꯁꯣꯃꯣꯔꯖꯤꯠ, ꯃꯔꯛ ꯑꯝꯇ ꯊꯠꯆꯒꯦ꯫ ꯍꯧꯖꯤꯛ ꯑꯣꯖꯥꯅ ꯍꯥꯏꯕꯤꯔꯤꯕ ꯄꯔꯁꯅꯦꯂꯤꯇꯤ, ꯀ꯭ꯋꯥꯂꯤꯇꯤ, ꯀꯦꯔꯦꯛꯇꯔ, ꯕꯤꯍꯦꯕꯤꯌꯔ ꯆꯦꯜꯂꯤꯕ, ꯑꯣꯖꯥꯅ ꯄꯟꯕꯤꯔꯤꯕ, ꯄꯥꯝꯕꯤꯔꯤꯕ ꯍꯥꯏꯕꯗꯤ ꯁ꯭ꯇꯦꯠꯀꯤ ꯏꯟꯇꯔꯦꯁꯇ ꯊꯕꯛ ꯇꯧꯕ, ꯇꯧꯕ꯫ ꯁ꯭ꯇꯦꯠꯀꯤ ꯀꯣꯔ ꯏꯁꯨ ꯈꯪꯕ, ꯈꯪꯕ꯫ ꯍꯧꯖꯤꯛ ꯕꯔꯅꯤꯡ ꯏꯁꯨ ꯂꯩꯔꯤꯕꯁꯤꯗ ꯑꯦꯠꯂꯤꯁ ꯈꯔꯗ ꯑꯣꯏꯁꯨ ꯏꯪꯊꯍꯟꯕ ꯉꯝꯕ ꯃꯤꯁꯛꯇꯨꯅꯦꯕ ꯑꯣꯖꯥꯅ ꯄꯥꯝꯕꯤꯔꯤꯕꯁꯦ꯫ ꯄꯕ꯭ꯂꯤꯛ ꯗꯤꯕꯦꯠꯇꯒ ꯃꯌꯥꯝꯅ ꯑꯦꯛꯁꯄꯦꯛ ꯇꯧꯔꯤꯁꯦ꯫ ꯑꯗꯨꯕꯨ ꯍꯧꯖꯤꯛ ꯑꯩꯍꯥꯛꯅ ꯄꯟꯖꯕ ꯑꯩꯈꯣꯏꯒꯤ ꯃꯍꯥꯔꯥꯖꯥ ꯂꯩꯁꯦꯝꯕ ꯁꯅꯥꯖꯥꯎꯕ, ꯑꯗꯨꯒ ꯑꯩꯈꯣꯏꯒꯤ ꯁ꯭ꯇꯦꯠ ꯄ꯭ꯔꯦꯁꯤꯗꯦꯟ ꯁꯔꯗ RSSꯀꯤ ꯃꯥꯏꯀꯩꯗꯒꯤ ꯑꯃ ꯍꯥꯏꯔꯦ, ꯑꯗꯨꯒ ꯑꯩꯈꯣꯏꯒꯤ ꯑꯣꯖꯥ ꯕꯤꯔꯦꯟ, ꯁꯤꯒꯤ ꯃꯈꯣꯏ ꯃꯔꯤꯁꯤꯗ ꯑꯣꯖꯥ ꯊꯥꯖꯕ ꯂꯩꯕ꯭ꯔꯥ, ꯀꯃꯥꯏꯅ ꯇꯧꯏ? ꯊꯥꯖꯩ, ꯃꯔꯝꯗꯤ ꯍꯧꯖꯤꯛꯀꯤ ꯔꯥꯖ꯭ꯌ ꯁꯚꯥꯒꯤ ꯀꯩꯅꯣꯁꯤꯗꯤ ꯑꯩ ꯉꯁꯥꯏ ꯍꯥꯏꯖꯈꯤꯕꯗꯣ, ꯃꯦꯝꯕꯔ ꯑꯣꯐ ꯂꯦꯖꯤꯁꯂꯦꯇꯤꯚ ꯑꯦꯁꯦꯝꯕ꯭ꯂꯤꯒꯤ ꯁꯤꯗꯒꯤ ꯑꯩꯈꯣꯏꯒꯤ ꯚꯣꯠꯁꯤ ꯇꯧꯔꯛꯀꯗꯣꯏꯅꯤꯅꯀꯣ, ꯃꯣꯏꯗ ꯊꯥꯖꯕ ꯂꯩ꯫ ꯑꯗꯨꯕꯨ ꯊꯥꯖꯩ ꯍꯥꯏꯔꯒꯁꯨ ꯑꯩꯈꯣꯏꯒꯤ ꯁꯤꯗ ꯂꯩꯔꯤꯕ ꯃꯥꯒꯤ ꯄ꯭ꯔꯣꯇꯣꯀꯣꯜ, ꯔꯨꯜꯁ ꯑꯦꯟ ꯔꯦꯒꯨꯂꯦꯁꯟꯁꯤꯗꯤ ꯑꯩꯈꯣꯏꯒꯤ ꯃꯅꯤꯄꯨꯔꯗꯗꯤ ꯀꯨꯏꯔꯦꯗ ꯃꯥꯡꯈꯤꯕ꯫ ꯃꯔꯝꯗꯤ ꯑꯩꯈꯣꯏꯅ ꯍꯧꯖꯤꯛ ꯂꯥꯛꯏꯁꯦ ꯍꯥꯏ ꯀꯃꯥꯟꯒꯤ ꯀꯩꯅꯣꯁꯤꯃ ꯃꯃꯤ ꯆꯥꯎꯅ ꯇꯥꯔ ꯂꯥꯛꯈ꯭ꯔꯦꯕ꯫ ꯁꯤꯗꯩꯗ ꯃꯣꯏꯅ ꯉꯥꯡꯅꯤꯡꯕ ꯃꯌꯥꯝ ꯑꯃ, ꯃꯈꯨꯠ ꯄꯨꯟꯁꯤꯟꯕ, ꯃꯆꯤꯟ ꯃꯦꯟꯕꯤꯕ ꯃꯌꯥꯝꯁꯤꯅꯀꯣ, ꯁꯤꯗꯒꯤꯗꯤ ꯏꯆꯝ ꯆꯝꯅ ꯅꯣꯃꯤꯅꯦꯠ ꯇꯧꯒꯗꯕ ꯃꯤꯁꯤꯡꯗꯣ ꯃꯈꯣꯏꯒꯤ ꯌꯥꯗꯕꯒꯤ ꯍꯥꯏꯇꯥꯔꯦꯀꯣ, ꯑꯗꯨꯝ ꯊꯥꯒꯠꯁꯜꯂꯒ ꯍꯌꯦꯡ ꯑꯥꯗꯒꯤ ꯍꯥꯏ ꯀꯃꯥꯟꯗꯒꯤ ꯑꯗꯨꯝ ꯆꯤꯊꯤ ꯃꯆꯥ ꯑꯃ ꯅꯠꯇ꯭ꯔꯒ ꯐꯣꯟ ꯀꯣꯜ ꯃꯆꯥ ꯑꯃ ꯂꯥꯛꯑꯒ ꯑꯗꯨꯝ ꯇꯧꯈꯤꯅꯤ ꯀꯥꯏꯁꯦ ꯑꯩꯈꯣꯏꯒꯤ ꯄꯕ꯭ꯂꯤꯛꯀꯤ ꯀꯩꯅꯣꯗ, ꯊꯃꯣꯏꯗ, ꯄꯕ꯭ꯂꯤꯛꯀꯤ ꯀꯩꯅꯣꯗ ꯌꯥꯎꯖꯕ ꯉꯥꯛꯇꯅꯦꯕ꯫ ꯑꯗꯨꯕꯨ ꯊꯥꯖꯩ ꯍꯥꯏꯔꯤꯁꯦ, ꯑꯩꯈꯣꯏꯒꯤ ꯑꯦꯛꯁ CMꯁꯤꯅ ꯀꯔꯤꯒꯤꯗꯃꯛꯇ ꯃꯌꯥꯝꯅ ꯍꯧꯖꯤꯛ ꯅꯝꯕꯔ 1ꯗ ꯊꯝꯃꯤꯅꯣ ꯀꯥꯏꯁꯦ, ꯐꯥꯔꯁ ꯄ꯭ꯔꯥꯏꯌꯣꯔꯤꯇꯤꯗ ꯃꯥꯒꯤ ꯃꯃꯤꯡ ꯌꯥꯎꯔꯤꯅꯣ ꯀꯥꯏꯁꯦ, ꯑꯗꯨꯒꯤ ꯇꯣꯉꯥꯟꯕ ꯃꯥꯒꯤ ꯀꯩꯅꯣꯗꯨꯗꯤ, ꯏꯟꯒ꯭ꯔꯤꯗꯤꯌꯦꯟꯁꯤꯗꯤ ꯌꯥꯎꯖꯔꯦꯗꯅ꯫ ꯉꯁꯥꯏꯒꯤ ꯑꯍꯟꯅ, ꯄꯥꯕꯨꯡꯅ ꯊꯝꯕꯤꯔꯝꯕ, ꯃꯥꯁꯦ CM ꯑꯣꯏꯔꯝꯕꯗ ꯉꯁꯥꯏꯒꯤ ꯇꯧꯍꯧꯗꯕ ꯈꯔ, ꯑꯗꯒꯤ ꯃꯥꯁꯦ ꯔꯤꯖꯥꯏꯟ ꯇꯧꯍꯟꯕꯒꯤ ꯃꯑꯣꯡꯗꯨꯁꯨ ꯃꯌꯥꯝꯅ, ꯁꯤꯗꯤ ꯑꯣꯄꯟ ꯁꯤꯀ꯭ꯔꯦꯠꯅꯦꯕ꯫ ꯑꯗꯨꯅ ꯃꯥ ꯔꯤꯖꯥꯏꯟ ꯇꯧꯈ꯭ꯔꯕ ꯃꯇꯨꯡꯗ ꯃꯥꯅ ꯂꯩꯔꯤꯕ ꯐꯤꯕꯝꯁꯤꯗꯩꯗ, ꯑꯗꯩ ꯉꯁꯥꯏ ꯑꯦꯡꯀꯔꯅ ꯍꯪꯈꯤꯕ, ꯀꯔꯤꯒꯨꯝꯕ ꯃꯥꯅ ꯏꯆꯝ ꯆꯝꯅ ꯔꯥꯖ꯭ꯌ ꯁꯚꯥ ꯆꯠꯂꯒ ꯃꯉꯣꯟꯗ ꯀꯔꯤꯒꯨꯝꯕ ꯃꯆꯥ ꯑꯃ ꯄꯤꯕꯤꯗ꯭ꯔꯒꯗꯤ, ꯃꯥꯁꯦ ꯑꯩꯈꯣꯏ ꯃꯅꯤꯄꯨꯔꯒꯤ ꯑꯣꯏꯅ ꯃꯥꯡꯖꯕꯁꯨ ꯑꯣꯏꯗꯣꯏꯅꯤ꯫ ꯑꯦꯠ the ꯁꯦꯝ ꯇꯥꯏꯝ, ꯑꯩꯈꯣꯏꯒꯤ BJPꯒꯤ ꯀꯩꯅꯣꯗꯁꯨ, CM ꯑꯃ ꯑꯣꯏꯔꯝꯃꯒ ꯔꯥꯖ꯭ꯌ ꯁꯚꯥ ꯆꯠꯂꯒ ꯃꯉꯣꯟꯗ ꯀꯔꯤꯒꯨꯝꯕ ꯄꯣꯁ ꯑꯃ ꯄꯤꯕꯤꯗ꯭ꯔꯒꯗꯤ, ꯑꯩꯈꯣꯏꯗ ꯃꯥꯒꯤ BJPꯒꯤꯗꯁꯨ ꯑꯃꯨꯕ ꯀꯥꯂꯤꯅ ꯇꯩꯕ ꯌꯥꯕꯒꯤ ꯑꯣꯏꯊꯣꯛꯄ ꯂꯩꯕ꯭ꯔꯥ ꯀꯥꯏꯁꯦ꯫ ꯑꯁꯦꯡꯕꯒꯤ ꯂꯥꯏꯟꯗꯨꯗ ꯆꯠꯂꯒꯗꯤ ꯇꯧꯔꯤꯕ ꯈꯨꯗꯤꯡꯃꯛꯁꯤ ꯄꯤꯕꯤꯔꯒꯗꯤ ꯐꯒꯗꯣꯏꯅꯦꯕꯀꯣ꯫ ꯑꯗꯨꯕꯨ ꯍꯥꯏꯔꯤꯕ ꯈꯨꯗꯤꯡꯃꯛꯁꯦ ꯑꯩꯈꯣꯏꯅ ꯑꯟꯄ꯭ꯔꯤꯗꯤꯛꯇꯦꯕꯜ ꯂꯣꯏ ꯑꯣꯏꯔꯦꯕ ꯍꯧꯖꯤꯛꯇꯤ꯫ ꯍꯥꯏꯗꯤ ꯍꯥꯟꯅꯗꯤ ꯁꯨꯃꯥꯏꯅ ꯇꯧꯔꯒ ꯅꯪ ꯃꯝꯃꯒꯗꯤ ꯉꯥꯜꯂꯛꯑꯗꯧꯅꯤ, ꯉꯥꯜꯂꯒꯗꯤ ꯃꯝꯃꯗꯧꯅꯤ, ꯅꯣꯡꯉꯥꯜꯂꯒꯗꯤ ꯑꯗꯨ ꯂꯥꯛꯀꯅꯤ ꯍꯥꯏꯅ ꯂꯩꯔꯝꯕ ꯁꯤꯁꯇꯦꯝꯁꯦ, ꯁꯤꯒꯤ BJPꯒꯤ ꯁꯔꯀꯥꯔꯁꯤꯗ ꯑꯩꯈꯣꯏꯅ ꯃꯃꯥꯡ ꯆꯠꯇꯒꯤ ꯎꯔꯛꯄꯗ ꯑꯗꯨꯒꯨꯝꯕ ꯃꯌꯥꯝꯁꯦ ꯏꯇꯧ ꯇꯧꯔꯛꯇꯕ ꯍꯥꯏꯇꯥꯔꯦ꯫ ꯃꯣꯏ ꯃꯥꯒꯤ ꯍꯥꯏ ꯀꯃꯥꯟꯒꯤ ꯈ꯭ꯋꯥꯏꯗꯒꯤ ꯁꯨꯄ꯭ꯔꯤꯝ ꯂꯩꯕꯗ, ꯇꯣꯞ ꯂꯦꯚꯦꯜꯗ ꯄꯣꯁꯇ ꯂꯩꯕ ꯃꯣꯏ ꯑꯅꯤ ꯑꯍꯨꯝꯗꯨꯒꯤ ꯑꯩꯈꯣꯏꯒꯤ ꯅꯥꯆꯟꯗꯨꯗꯀꯣ ꯆꯠꯄꯒꯤ ꯃꯑꯣꯡꯁꯤ ꯂꯥꯛꯈ꯭ꯔꯕꯅꯤꯅꯅꯦ, ꯑꯩꯈꯣꯏꯅ ꯁꯤꯗꯩꯗ ꯄꯤꯔꯤꯕ ꯀꯃꯦꯟꯒꯁꯤꯗꯤ ꯁꯨꯝ ꯄꯪꯄꯤ ꯄꯤꯕꯒꯤ ꯃꯑꯣꯡꯅꯦꯕ꯫ ꯑꯗꯨꯒ ꯂꯥꯁꯇ ꯂꯥꯛꯀꯗꯧꯔꯤꯕ ꯁꯥꯔꯩꯗꯨꯗꯒꯤ ꯆꯨꯞ ꯂꯥꯎꯅ ꯎꯪꯉꯛꯀꯗꯧꯔꯤꯕ, ꯇꯥꯔꯛꯀꯗꯧꯔꯤꯕ ꯄꯣꯠꯇꯨꯗꯤ ꯉꯁꯥꯏꯒꯤ ꯍꯥꯏ ꯀꯃꯥꯟꯗ ꯃꯣꯏ ꯑꯍꯨꯝ ꯃꯔꯤ ꯂꯩꯕꯗꯣ, ꯃꯣꯏꯅ ꯇꯛ ꯂꯥꯎꯅ ꯅꯝꯃꯛꯄ ꯕꯇꯟꯗꯨꯗꯅꯦꯕ ꯆꯠꯈꯤꯗꯣꯏꯁꯦ꯫ ꯁꯤ ꯃꯌꯥꯝꯁꯤ ꯍꯥꯏ ꯍꯥꯏꯗꯨꯅꯁꯨ ꯉꯁꯥꯏꯒꯤ ꯄ꯭ꯔꯣꯁꯤꯗ꯭ꯌꯨꯔꯁ ꯃꯌꯥꯝꯗꯤ ꯀꯥꯟꯕꯗꯤ ꯌꯥꯗꯕꯅꯤꯅ, ꯄꯣꯠꯁꯦ BJPꯒꯤ ꯃꯦꯝꯕꯔ ꯑꯃꯗꯤ ꯁꯣꯏꯗꯅ ꯔꯥꯖ꯭ꯌ ꯁꯚꯥꯗ ꯆꯠꯂꯅꯤ꯫ ꯆꯠꯄꯗꯣ XYZ ꯑꯦꯅꯤ ꯇꯥꯏꯝ ꯃꯇꯝꯒꯤ ꯃꯇꯨꯡ ꯏꯟꯅ ꯆꯠꯄꯤꯌꯨ, ꯑꯩꯈꯣꯏꯒꯤ ꯁꯥꯏꯠꯇꯒꯤ ꯊꯝꯖꯔꯤꯁꯦ꯫ ꯆꯠꯂꯒꯁꯨ ꯃꯇꯤꯡ ꯂꯩꯕ ꯃꯤ, ꯏꯁꯨꯁ ꯃꯌꯥꯝꯁꯦ ꯄꯨꯈꯠꯄ ꯉꯝꯕ ꯃꯤ, ꯗꯤꯕꯦꯠꯇ ꯐꯖꯅ ꯃꯅꯤꯄꯨꯔꯒꯤ ꯏꯃꯥꯒꯤꯗꯃꯛꯇ ꯆꯠꯄ ꯉꯝꯕ ꯃꯤꯗꯣ ꯑꯣꯏꯕꯤꯌꯨ ꯍꯥꯏꯕꯅꯤꯗ꯫ ꯃꯅꯤꯄꯨꯔꯒꯤꯗꯃꯛꯇ ꯈꯜꯂꯒ ꯆꯠꯄ ꯃꯤꯗꯥ ꯑꯣꯏꯕꯤꯌꯣꯕ꯫ ꯑꯦꯁ ꯑꯦ ꯅꯦꯝꯁꯦꯛ ꯑꯗꯨꯝ ꯆꯠꯂꯒ ꯑꯩꯗꯤ ꯐꯝꯃꯨꯔꯒ ꯑꯗꯨꯝ ꯁꯨꯃꯥꯏꯅ ꯇꯧꯔꯒ ꯄꯥꯔꯒ ꯀꯅꯥꯅꯣꯝ ꯏꯔꯒ ꯇꯧꯕ ꯅꯠꯇꯕ, ꯊꯃꯣꯏꯗꯒꯤ ꯉꯥꯡꯕ, ꯑꯋꯥꯕ ꯇꯥꯔꯕ ꯃꯌꯥꯝꯁꯤꯒꯤ ꯃꯄꯥꯎꯁꯤ ꯄꯨꯔꯒ ꯉꯥꯡꯕ꯫ IDPꯅ ꯆꯍꯤ 3 ꯆꯪꯅ ꯃꯌꯨꯝ ꯍꯟꯖꯤꯟꯗ꯭ꯔꯤꯒꯤ ꯃꯔꯝꯁꯦ ꯑꯩ ꯀꯔꯤꯒꯨꯝꯕ ꯈꯔ ꯍꯥꯏꯖꯅꯤꯡꯉꯤ, ꯃꯁꯤꯒꯤ ꯃꯇꯥꯡꯗ ꯑꯩ ꯊꯝꯗ ꯌꯥꯗꯕꯅꯤ ꯍꯥꯏꯗꯅ ꯚꯣꯏꯁ ꯊꯣꯛꯄ ꯉꯝꯕ ꯃꯤ, ꯁꯤꯒꯨꯝꯕ ꯃꯌꯥꯝꯁꯦ, ꯁꯤꯒꯨꯝꯕ ꯃꯌꯥꯝ ꯆꯨꯝꯊꯣꯛꯄ ꯉꯝꯕ, ꯑꯗꯩ ꯀꯔꯤꯒꯨꯝꯕ ꯑꯩꯈꯣꯏꯒꯤ ꯃꯁꯥꯗ ꯀꯔꯦꯛꯇꯤꯞ ꯀꯩꯅꯣꯝꯃ ꯃꯦꯖꯔꯁ ꯄꯨꯔꯒ ꯆꯠꯈꯤꯕ ꯃꯤꯗꯥꯗꯨ ꯑꯣꯏꯕꯤꯌꯨ꯫ ꯑꯗꯨꯒꯨꯝꯕ ꯑꯣꯏꯔꯒꯗꯤ ꯃꯅꯤꯄꯨꯔ ꯃꯤꯌꯥꯝꯅ ꯏꯔꯦꯁꯄꯦꯛꯇꯤꯞ ꯑꯣꯐ ꯅꯣꯏ BJP ꯑꯣꯏꯁꯅꯨ, ꯍꯥꯟꯅꯒꯤ ꯑꯣꯏꯁꯅꯨ, ꯀꯣꯟꯅꯒꯤ ꯑꯣꯏꯁꯅꯨ, ꯃꯌꯥꯝꯁꯦ ꯂꯣꯏ ꯀꯥꯎꯈ꯭ꯔꯀꯥꯟꯗ ꯅꯍꯥꯛꯄꯨꯗꯤ ꯑꯩꯈꯣꯏꯅ ꯁꯣꯝ ꯅꯥꯀꯟꯗꯒꯤ ꯈꯨꯕꯥꯛ ꯈꯨꯗꯒꯤꯀꯣ ꯉꯥꯏꯗꯅ ꯂꯩꯗꯧꯕ ꯃꯤ ꯑꯃ ꯑꯣꯏꯍꯟꯅꯤꯡꯉꯤ ꯍꯥꯏꯕꯁꯤꯃꯗꯤ ꯑꯩꯈꯣꯏ DPF ꯁꯥꯏꯠꯇꯒꯤ ꯊꯝꯖꯕꯅꯤꯗ꯫ ꯑꯗꯨ ꯅꯠꯇꯗꯅ ꯏꯆꯝ ꯆꯝꯕ ꯃꯤ ꯑꯃꯅ ꯑꯩꯈꯣꯏꯒꯤ ꯅꯣꯃꯤꯅꯦꯠ ꯇꯧꯔ ꯑꯩ ꯆꯠꯂꯕꯅꯤ ꯍꯥꯏꯔ ꯆꯠꯈ꯭ꯔꯒ ꯃꯥꯒꯤ ꯇꯦꯅ꯭ꯌꯨꯔꯗꯨ ꯂꯣꯏꯗ꯭ꯔꯤꯐꯥꯎꯗ ꯁꯨꯝ ꯑꯩꯈꯣꯏꯗꯤ ꯊꯥꯈ꯭ꯔꯦ ꯍꯥꯏꯔꯒ ꯑꯩꯈꯣꯏ ꯁ꯭ꯋꯥꯏꯗ ꯈꯪꯗꯦꯗꯅ, MPꯒꯤ ꯃꯊꯧ ꯑꯩꯈꯣꯏ ꯈꯪꯕ ꯉꯝꯗ꯭ꯔꯤꯁꯦ ꯌꯦꯡꯉꯣ꯫ MPꯅ ꯀꯔꯤ ꯇꯧꯗꯣꯏꯅꯣ, ꯃꯥꯒꯤ ꯂꯣꯀꯦꯜ ꯑꯦꯔꯤꯌꯥ ꯗꯤꯕꯂꯞꯃꯦꯟ ꯐꯟꯅ ꯀꯔꯤꯅꯣ, ꯁ꯭ꯀꯤꯝꯁꯅ ꯀꯔꯤ ꯀꯔꯤꯅꯣ, ꯃꯥꯅ ꯇꯧꯔꯤꯕ ꯊꯕꯛ ꯃꯌꯥꯝꯁꯤ ꯀꯔꯤ ꯀꯔꯤ ꯑꯣꯏꯕ ꯌꯥꯏ ꯍꯥꯏꯕꯁꯤ ꯈꯪꯍꯟꯕꯤꯕ ꯉꯝꯕ ꯃꯤ ꯊꯣꯛꯂꯛꯑꯣ, ꯈꯪꯍꯟꯕꯤꯔꯣ, ꯄꯕ꯭ꯂꯤꯛ ꯗꯣꯃꯦꯟꯗ ꯇꯧꯕꯤꯔꯣ, ꯑꯋꯦꯔꯅꯦꯁ ꯄꯤꯕꯤꯔꯣ, ꯑꯗꯨꯒꯨꯝꯕ ꯃꯌꯥꯝ꯫ ꯑꯗꯨꯒ ꯈ꯭ꯋꯥꯏꯗꯒꯤ ꯏꯝꯄꯣꯔꯇꯦꯟ ꯑꯣꯏꯔꯤꯗꯤ ꯉꯁꯥꯏꯒꯤ ꯃꯅꯤꯄꯨꯔ ꯀꯥꯏꯔꯕꯁꯦ, ꯃꯁꯤ ꯃꯅꯤꯄꯨꯔ ꯀꯥꯏꯔꯕꯁꯤꯒꯤ ꯃꯇꯥꯡꯁꯤꯗꯩꯗ ꯚꯣꯏꯁ ꯊꯣꯛꯄ ꯉꯝꯕ ꯃꯤ, ꯑꯗꯨꯒꯨꯝꯕ ꯆꯠꯄꯤꯌꯨ ꯍꯥꯏꯕꯁꯦ, ꯃꯁꯤꯅꯦ ꯑꯩꯈꯣꯏꯅ ꯌꯥꯝ ꯑꯍꯥꯟꯕꯒꯤ ꯑꯣꯏꯅ ꯌꯥꯝ ꯀ꯭ꯂꯤꯌꯥꯔꯅ ꯊꯝꯅꯤꯡꯉꯤꯁꯦ꯫ ꯏꯔꯦꯁꯄꯦꯛꯇꯤꯞ ꯑꯣꯐ ꯑꯩꯈꯣꯏꯒꯤ ꯍꯥꯟꯅꯒꯤ, ꯅꯍꯥꯟꯒꯤ, ꯃꯔꯛꯀꯤ, ꯍꯥꯟꯅꯗꯒꯤ ꯁꯨꯝ ꯌꯥꯎꯔꯛꯑꯕ ꯀꯥꯏꯗꯨ ꯅꯠꯇꯕ, ꯑꯦꯅꯤ ꯀꯣꯁ ꯑꯗꯨꯝ ꯑꯐꯕ ꯃꯤ ꯑꯗꯨꯝ ꯊꯥꯕꯤꯌꯨ ꯁꯤꯅꯤꯗ꯫ ꯑꯐꯕ ꯃꯤ ꯊꯥꯕꯗ ꯃꯅꯤꯄꯨꯔꯒꯤ ꯏꯁꯨ, ꯀꯣꯔ ꯏꯁꯨꯁꯦ ꯐꯖꯅ ꯃꯔꯤꯛ ꯆꯨꯝꯅ ꯊꯃꯣꯏꯗ ꯄꯨꯔꯒ ꯆꯠꯄ ꯉꯝꯕ ꯃꯤꯗꯣ, ꯑꯗꯨꯅꯦꯕ ꯑꯩꯈꯣꯏꯅ ꯄꯥꯝꯖꯔꯤꯗꯤ꯫ ꯑꯣꯀꯦ꯫ ꯑꯩ ꯁꯨꯃꯥꯏꯅ ꯍꯥꯟꯅ, ꯃꯦꯗꯥꯝ, ꯁꯨꯃꯥꯏꯅ ꯍꯥꯟꯅ ꯊꯝꯖꯒꯦ꯫ Okay, thank you very much, ꯊꯥꯒꯠꯆꯔꯤ꯫ ꯁꯣꯃꯣꯔꯖꯤꯠꯇ ꯑꯃꯨꯛ ꯂꯥꯛꯆꯒꯦ꯫ ꯑꯣꯖꯥ ꯁꯣꯃꯣꯔꯖꯤꯠ, ꯑꯩꯈꯣꯏꯒꯤ ꯄ꯭ꯔꯦꯁꯤꯗꯦꯟꯠ ꯔꯨꯜꯁꯤ ꯆꯍꯤ 1 ꯐꯥꯅꯤꯡꯆꯤꯠ ꯂꯩꯔꯕ ꯃꯇꯨꯡꯁꯤꯗ ꯃꯤꯌꯥꯝꯅ ꯄꯣꯄꯨꯂꯔ ꯒꯚꯔꯟꯃꯦꯟꯠ ꯑꯃ ꯄꯥꯝꯕ, ꯄꯣꯄꯨꯂꯔ ꯒꯚꯔꯟꯃꯦꯟꯠ ꯑꯃ ꯄꯥꯝꯕꯒꯤ ꯃꯤꯌꯥꯝꯒꯤ ꯗꯤꯃꯥꯟꯁꯤꯒꯤ ꯃꯔꯛꯁꯤꯗ ꯃꯗꯨꯒꯤ ꯃꯇꯝꯗꯁꯨ ꯁ꯭ꯄꯦꯀꯨꯂꯦꯁꯟ, CMꯒꯤ ꯁ꯭ꯄꯦꯀꯨꯂꯦꯁꯟ ꯇꯧꯅꯈꯤꯕꯁꯦ ꯑꯣꯖꯥ ꯕꯤꯔꯦꯟꯅꯦ, ꯑꯣꯖꯥ ꯈꯦꯝꯆꯥꯟꯅꯦ, ꯑꯣꯖꯥ ꯔꯥꯙꯦꯁ꯭ꯌꯥꯝꯅꯦ, ꯑꯣꯖꯥ ꯁꯇ꯭ꯌꯖꯤꯠꯅꯦ, ꯑꯣꯖꯥ ꯕꯤꯁ꯭ꯋꯖꯤꯠꯅꯦ, ꯃꯈꯣꯏ ꯃꯉꯥꯁꯤ ꯇꯧꯈꯤꯀꯣ ꯑꯣꯖꯥ꯫ ꯑꯗꯨꯕꯨ ꯇꯧꯈ꯭ꯔꯒꯁꯨ ꯑꯔꯣꯏꯕꯗ ꯊꯥꯒꯠꯅꯩ ꯐꯦꯁꯕꯨꯛꯁꯤꯗ꯫ ꯑꯗꯨꯕꯨ ꯑꯔꯣꯏꯕꯗ ꯐꯥꯏꯅꯦꯜꯂꯤ ꯀꯅꯥ ꯑꯣꯏꯈꯤꯒꯦ ꯍꯥꯏ ꯀꯥꯟꯗ ꯂꯤꯇꯥꯟꯒꯤ IDPꯁꯤꯡ ꯂꯩꯐꯝꯗ ꯑꯣꯖꯥ ꯈꯦꯝꯆꯥꯟ ꯆꯠꯈꯤ꯫ ꯑꯗꯨꯒꯤ ꯆꯠꯈꯤꯕ ꯃꯇꯨꯡ ꯏꯀꯨꯏ ꯀꯨꯏꯗꯅ ꯁꯦꯟꯇꯔꯗꯒꯤ ꯍꯥꯏ ꯀꯃꯥꯟꯅ ꯑꯣꯖꯥ ꯈꯦꯝꯆꯥꯟ CM ꯑꯣꯏꯅ ꯈꯟꯈꯤ꯫ ꯁꯤꯃ ꯂꯩꯔꯦ꯫ ꯑꯗꯨꯒ ꯑꯣꯖꯥ ꯕꯤꯔꯦꯟꯁꯤ ꯍꯥꯏꯔꯤꯕ ꯍꯧꯖꯤꯛ ꯐꯥꯎ ꯃꯤꯅꯤꯁꯇ꯭ꯔꯤꯁꯦ ꯑꯦꯛꯁꯄꯥꯟꯁꯟ ꯇꯧꯗ꯭ꯔꯤꯕꯅꯦꯕ꯫ ꯇꯧꯗꯕꯒꯤ ꯃꯊꯛꯇ ꯑꯣꯖꯥ ꯕꯤꯔꯦꯟꯁꯤ ꯀꯔꯤꯒꯨꯝꯕ ꯄꯣꯔꯠꯐꯣꯂꯤꯑꯣ ꯑꯃꯐꯥꯎ ꯐꯪꯕ ꯅꯠꯇꯦꯕ꯫ ꯃꯁꯤꯗ ꯑꯩꯈꯣꯏꯅ ꯑꯃꯨꯛ ꯌꯦꯡꯕ ꯌꯥꯔꯤꯁꯦ, MPꯁꯤ ꯃꯥꯁꯦ ꯑꯣꯏꯔꯦꯅ ꯈꯜꯂꯁꯦꯕ꯫ ꯉꯁꯥꯏ ꯑꯣꯖꯥ ꯁꯣꯃꯣꯔꯖꯤꯠ ꯑꯩꯅ ꯍꯥꯏꯖꯕꯗꯣ, ꯃꯥꯁꯤ ꯄꯣꯁ ꯑꯃꯐꯥꯎ ꯐꯪꯗ꯭ꯔꯦꯅ ꯈꯜꯂꯁꯦꯕ꯫ MPꯁꯦ ꯆꯠꯅꯕ ꯍꯣꯠꯅꯕꯗ ꯃꯥꯒꯤ MLAꯁꯤꯁꯨ ꯔꯤꯖꯥꯏꯟ ꯇꯧꯗꯣꯏꯅꯦꯕ꯫ ꯔꯤꯖꯥꯏꯟꯁꯨ ꯇꯧꯊꯣꯛꯎꯕ, ꯁꯣꯝꯗꯁꯨ ꯀꯔꯤꯝ ꯑꯃꯨꯛ ꯐꯪꯗ꯭ꯔꯕ꯫ ꯑꯗꯨ ꯑꯣꯏꯕ ꯇꯥꯔꯒꯗꯤ ꯉꯁꯥꯏ ꯁꯣꯝꯗ ꯃꯥꯁꯦ ꯔꯤꯖꯥꯏꯟ ꯇꯧꯕ ꯃꯇꯝꯗꯁꯨ ꯗꯦꯜꯂꯤꯗ ꯀꯧꯔꯒ ꯅꯣꯡꯉꯥꯜꯂꯒ ꯍꯜꯂꯛꯑꯀꯥꯟꯗ ꯑꯃꯨꯛ ꯔꯤꯖꯥꯏꯟ ꯇꯧꯔꯤꯅꯦꯕ꯫ ꯑꯗꯨ ꯑꯣꯏꯕ ꯇꯥꯔꯒꯗꯤ ꯑꯩꯈꯣꯏꯅ ꯑꯃꯨꯛ ꯁꯨꯝ ꯊꯃꯣꯏꯗ ꯐꯥꯎꯕꯅꯤꯀꯣ, ꯑꯣꯖꯥ ꯕꯤꯔꯦꯟꯒꯤ ꯄꯣꯂꯤꯇꯤꯀꯦꯜꯒꯤ ꯔꯥꯖꯅꯤꯇꯤꯁꯦ ꯍꯥꯏ ꯀꯃꯥꯟꯅ ꯄꯨꯔꯥ ꯊꯨꯞꯆꯟꯈꯤꯒꯗ꯭ꯔꯥ ꯍꯥꯏꯕꯒꯤ ꯑꯀꯤꯕ ꯑꯃꯁꯨ ꯐꯥꯎꯗꯕꯗꯤ ꯅꯠꯇꯦ꯫ ꯁꯤꯁꯨ ꯑꯗꯨꯝ ꯌꯦꯡꯕ ꯌꯥꯕ ꯑꯦꯡꯒꯜ ꯑꯃꯈꯛꯅꯤ꯫ ꯀꯔꯤ ꯐꯥꯎꯏ, ꯀꯔꯤ ꯍꯥꯏ? ꯌꯥꯝ ꯐꯖꯩ ꯀꯣꯏꯁꯟꯁꯨ, ꯑꯩꯈꯣꯏꯒꯤ ꯌꯥꯝ ꯗꯤꯄ꯭ꯂꯣꯃꯦꯇꯤꯛ ꯑꯣꯏꯅ ꯍꯪꯕꯤꯔꯦꯀꯣ꯫ ꯑꯩꯈꯣꯏꯒꯤ ꯀꯕꯨ ꯀꯩ ꯑꯣꯏꯕ ꯅꯟ, ꯀꯔꯤ ꯀꯔꯥ ꯍꯣꯁꯨ ꯍꯣꯏ, ꯃꯅꯤꯡꯁꯨ ꯍꯣꯏ, ꯃꯃꯥꯡꯁꯨ ꯍꯣꯏ, ꯑꯗꯩ ꯅꯃꯤꯡ ꯅꯃꯥꯡ ꯀꯥꯡ ꯀꯣꯛ ꯀꯥꯏꯅ ꯇꯧꯕ ꯑꯃꯗꯣ ꯂꯩꯕꯗꯣ, ꯑꯗꯨꯒꯤ ꯋꯥꯔꯤꯗꯣ ꯅꯤꯡꯁꯤꯡꯉꯛꯄ ꯍꯥꯏꯇꯥꯔꯦ꯫ ꯑꯩꯈꯣꯏꯒꯤ ꯃꯅꯤꯄꯨꯔꯒꯤ ꯄꯣꯂꯤꯇꯤꯛꯁꯀꯤ ꯍꯤꯁꯇ꯭ꯔꯤꯁꯤ 1947 ꯑꯩꯈꯣꯏꯒꯤ ꯃꯅꯤꯄꯨꯔ ꯀꯣꯟꯁꯇꯤꯇ꯭ꯌꯨꯁꯟ ꯑꯦꯛ ꯂꯥꯛꯄꯗꯒꯤꯀꯣ, ꯑꯩꯈꯣꯏꯅ ꯉꯁꯤꯐꯥꯎ ꯁꯨꯝ ꯌꯦꯡꯕꯗ ꯃꯇꯝ ꯑꯃ ꯂꯤꯁꯥꯡꯁꯤꯅ ꯑꯩꯈꯣꯏꯒꯤ ꯔꯤꯖꯅꯦꯜ ꯄꯥꯔꯇꯤꯒꯤ ꯀꯔꯤꯒꯤ ꯏꯍꯧ ꯂꯥꯛꯈꯤꯕꯁꯦ, ꯑꯩꯈꯣꯏꯒꯤ ꯏꯍꯧꯒꯨꯝꯕ ꯀꯔꯤꯒꯨꯝꯕ ꯍꯦꯛ ꯂꯥꯛꯀꯥꯟꯗ ꯔꯤꯖꯅꯦꯂꯤꯖꯝꯒꯤ ꯄꯣꯠꯁꯦ ꯍꯦꯛ ꯊꯣꯛꯏꯀꯣ꯫ ꯑꯗꯣ ꯉꯁꯥꯏꯒꯤ ꯄꯥꯕꯨꯡꯅ ꯉꯁꯥꯏ ꯊꯝꯕꯤꯈꯤꯕ ꯔꯤꯖꯅꯦꯜ ꯄꯥꯔꯇꯤ ꯑꯣꯏꯔꯒꯗꯤ ꯏꯇꯤꯡ ꯊꯣꯛꯅ ꯇꯧꯒꯗꯧꯅꯤ ꯍꯥꯏꯕꯗꯣ, ꯑꯗꯥꯏ ꯖꯒꯥꯗꯨꯗ ꯈꯤꯇꯪ ꯍꯣꯔꯦꯟ ꯂꯣꯏꯁꯤꯜꯂꯕꯗ ꯑꯗꯨꯁꯨ ꯈꯤꯇꯪ ꯍꯥꯞꯆꯤꯟꯖꯔꯛꯀꯦ꯫ ꯑꯗꯣ ꯍꯧꯖꯤꯛꯀꯤ ꯑꯦꯡꯀꯔꯅ ꯍꯪꯕꯤꯈꯤꯕꯗ ꯑꯩꯈꯣꯏꯒꯤ ꯌꯥꯝ ꯇꯣꯏꯅ ꯃꯃꯤꯡ ꯄꯟꯕꯤꯔꯦ ꯑꯩꯈꯣꯏꯒꯤ ꯇꯥ ꯕꯤꯔꯦꯟꯒꯤ ꯀꯩꯅꯣꯁꯦꯀꯣ꯫ ꯑꯩꯈꯣꯏꯅ ꯄꯟꯕ ꯌꯥꯕꯗꯤ, ꯁꯤꯗ ꯐꯝꯖꯔꯤꯕ ꯑꯩꯍꯥꯛꯁꯦ, ꯁꯣꯃꯣꯔꯖꯤꯠꯁꯦ, ꯗꯦꯃꯣꯀ꯭ꯔꯦꯇꯤꯛ ꯄꯤꯄꯜꯁ ꯐ꯭ꯔꯟꯠꯀꯤ ꯁ꯭ꯄꯣꯛꯁ ꯄꯥꯔꯁꯟ ꯑꯣꯏꯅꯁꯨ ꯂꯧꯕꯤꯔꯅꯣꯕ꯫ ꯏꯆꯝ ꯆꯝꯕ ꯄ꯭ꯔꯖꯥ ꯑꯃ ꯑꯣꯏꯅ ꯑꯩꯈꯣꯏ ꯏꯃꯨꯡꯗ ꯑꯩꯈꯣꯏꯒꯤ ꯆꯥ ꯊꯛꯏꯉꯩ, ꯊꯣꯡꯒꯥꯟꯗꯒ ꯁꯨꯝ ꯐꯝꯃꯤꯉꯩ, ꯑꯩꯈꯣꯏ ꯃꯌꯥꯝꯅ ꯑꯦꯛꯁꯄꯦꯛ ꯇꯧꯕ ꯄꯣꯠꯇꯨꯅꯦꯕ ꯑꯩꯅ ꯊꯝꯖꯔꯛꯀꯗꯣꯏꯁꯦ꯫ ꯁꯤꯒꯤ ꯄꯣꯠꯁꯤꯗꯩꯗ ꯉꯁꯥꯏꯒꯤ ꯑꯍꯥꯟꯕꯗ ꯂꯣꯠꯁ ꯑꯣꯐ ꯀꯩꯅꯣꯅꯦ, CM ꯁꯤꯟꯕꯒꯤ ꯃꯇꯥꯡꯗ ꯑꯣꯏꯔꯛꯄ ꯌꯥꯕ CMꯁꯦ ꯀꯅꯥ ꯑꯣꯏꯕ ꯌꯥꯏ ꯍꯥꯏꯕꯗ ꯃꯔꯤ ꯃꯉꯥ ꯄꯟꯕꯗꯣ, ꯑꯗꯨ ꯅꯠꯇꯕ ꯃꯌꯥꯝꯁꯨ ꯌꯥꯎꯔꯤꯀꯣ꯫ ꯑꯗꯨꯝ ꯑꯩꯁꯨ ꯑꯗꯨꯝ ꯑꯣꯏꯔꯛꯄ ꯌꯥꯕꯒꯤ ꯄꯣꯁꯤꯕꯤꯂꯤꯇꯤ ꯂꯩꯅ꯫ ꯑꯩ ꯂꯤꯁꯥꯡꯁꯤꯅ ꯑꯩꯁꯨ RSSꯇ ꯀꯩꯗ ꯑꯩꯁꯨ ꯇꯧꯔꯨꯕꯅꯤꯅ, ꯑꯗꯒꯤ ꯍꯥꯏ ꯀꯃꯥꯟꯒ ꯑꯩꯒꯤ ꯃꯅꯨꯡꯗ ꯃꯣꯏ ꯅꯠꯇꯕ ꯑꯩꯅ ꯇꯤꯟꯅꯕ ꯃꯤꯁꯨ ꯂꯩꯅ ꯀꯥꯏꯅꯀꯣ ꯈꯟꯖꯕ ꯃꯤꯁꯨ ꯑꯗꯨꯝ ꯂꯩꯌꯦꯕ꯫ ꯑꯗꯨ ꯃꯌꯥꯝꯗꯣ ꯂꯣꯏꯅꯃꯛ ꯀꯥꯎꯊꯣꯛꯈ꯭ꯔꯀꯥꯟꯗ ꯑꯩꯈꯣꯏꯒꯤ ꯇꯥꯃꯣ ꯈꯦꯝꯆꯥꯟꯅ CM ꯑꯣꯏꯔꯛꯄꯒꯤ ꯋꯥꯔꯤꯁꯤꯁꯨ ꯑꯩꯈꯣꯏꯒꯤꯅ ꯈꯪꯉꯨꯕ ꯅꯠꯇꯦ꯫ ꯃꯔꯝꯗꯤ ꯑꯩꯈꯣꯏ ꯃꯅꯤꯄꯨꯔꯗ ꯏꯁꯤꯡ ꯆꯥꯎꯔꯤꯁꯦ ꯅꯦꯁꯅꯦꯜ ꯍꯥꯏꯗ꯭ꯔꯣꯂꯤꯛ ꯀꯩꯅꯣ, ꯍꯥꯏꯗ꯭ꯔꯣ ꯄ꯭ꯔꯣꯖꯦꯛꯀꯤ ꯗꯥꯝꯗꯣ ꯍꯥꯏ ꯀꯃꯥꯟꯅ ꯆꯤꯡꯈꯠꯂꯨꯔ ꯆꯤꯡꯈꯠꯀꯗꯧꯔꯅ ꯄꯥꯎ ꯐꯥꯎꯅꯕ ꯋꯥꯠꯂꯤꯉꯩꯗ ꯃꯇꯝꯗꯨ ꯂꯧꯈꯤꯗꯅ ꯑꯩꯈꯣꯏ ꯃꯅꯤꯄꯨꯔꯒꯤ ꯚꯦꯂꯤꯁꯦ ꯏꯁꯤꯡ ꯆꯥꯎꯔꯤꯅꯦꯕ, ꯍꯥꯏ ꯀꯃꯥꯟꯒꯤ ꯀꯩꯅꯣꯁꯦ꯫ ꯑꯗꯨꯅ ꯑꯩꯈꯣꯏꯅ ꯉꯁꯥꯏ ꯊꯝꯃꯤꯗꯣ, ꯏꯆꯝ ꯆꯝꯕ ꯃꯤ ꯑꯃ ꯑꯣꯏꯅ ꯑꯩꯅ ꯊꯝꯖꯔꯀꯥꯟꯗ ꯑꯦꯛꯁꯄꯦꯛꯇꯦꯁꯟꯗꯤ ꯄꯨꯔꯥ ꯖꯦꯔꯣꯅꯤ꯫ ꯑꯝꯇ ꯂꯩꯇꯦ ꯑꯩꯈꯣꯏꯗ꯫ ꯃꯈꯣꯏꯗꯒꯤ ꯑꯣꯏꯔꯛꯄ ꯌꯥꯕꯒꯤ ꯄꯣꯠꯁꯦ ꯀꯔꯤꯝꯇ ꯂꯩꯇꯦ꯫ ꯑꯗꯨꯕꯨ ꯑꯩꯈꯣꯏꯅ ꯉꯁꯥꯏ ꯑꯍꯥꯟꯕꯒꯤ ꯐꯥꯔꯁ ꯔꯥꯎꯟꯗ ꯑꯩꯅ ꯊꯝꯖꯈꯤꯕ ꯋꯥꯐꯝꯗꯨꯗꯤ, ꯑꯩꯈꯣꯏꯁꯦ ꯋꯥꯔꯕꯅꯤꯅ, ꯃꯅꯤꯄꯨꯔ ꯍꯥꯏꯕ ꯏꯃꯥ ꯂꯩꯕꯥꯛꯁꯦ ꯋꯥꯔꯕꯅꯤꯅ, ꯃꯥꯏꯜ 100 ꯆꯠꯀꯗꯕ ꯈꯣꯡꯊꯥꯡꯗꯣ ꯁ꯭ꯇꯦꯞ ꯑꯃꯗꯒꯤ ꯍꯧꯕ ꯌꯥꯏꯀꯣ꯫ Always it all started from one step. Step ꯑꯃꯗꯒꯤ ꯍꯧꯅꯔꯤ ꯉꯥꯛꯇꯅꯦꯕ꯫ ꯑꯗꯨꯅ ꯃꯇꯝ ꯂꯩꯔꯤꯕ ꯍꯧꯖꯤꯛꯁꯨ ꯑꯆꯪꯕ ꯃꯤ, ꯃꯃꯥ ꯂꯩꯕꯥꯛ ꯅꯨꯡꯁꯤꯕ, ꯑꯁꯦꯡꯕ ꯊꯃꯣꯏ ꯁꯦꯡꯕ, ꯃꯃꯥꯒꯤꯗꯃꯛꯇ, ꯃꯔꯝꯗꯝꯒꯤꯗꯃꯛꯇ ꯈꯟꯕ ꯃꯤ ꯑꯣꯏꯔꯒꯗꯤ ꯍꯧꯖꯤꯛ ꯃꯇꯝ ꯂꯩꯔꯤ ꯍꯥꯏꯖꯕꯅꯤꯗ꯫ ꯃꯇꯝ ꯂꯩꯔꯤ, ꯇꯧꯕꯤꯌꯨꯀꯣ꯫ ꯑꯩꯈꯣꯏꯅ ꯍꯧꯖꯤꯛ ꯌꯦꯡꯗꯣꯏꯁꯦ, ꯇꯥꯛꯁꯁꯦ ꯃꯈꯜ ꯑꯅꯤꯅꯤ꯫ ꯑꯍꯥꯟꯕꯗ ꯇꯥꯛꯁ ꯑꯣꯔꯤꯌꯦꯟꯇꯦꯠ ꯍꯥꯏꯕ ꯑꯃꯒ, ꯑꯗꯒꯤ ꯔꯤꯖꯜ ꯑꯣꯔꯤꯌꯦꯟꯇꯦꯠ ꯍꯥꯏꯕ ꯑꯃꯒ꯫ ꯇꯥꯛꯁ ꯑꯣꯔꯤꯌꯦꯟꯇꯦꯠꯁꯤꯅ ꯑꯗꯨꯝ ꯁꯤꯟꯅꯈ꯭ꯔꯒ ꯑꯩ ꯊꯣꯛꯄ, ꯁꯦ ꯑꯦꯛꯖꯥꯝꯄꯜ, ꯑꯩ ꯏꯆꯥꯅꯨꯄꯤꯗ, "ꯏꯕꯦꯝꯃ, ꯐꯨꯔꯤꯠꯇꯣ ꯁꯨꯗꯣꯛꯑꯝꯃꯨ, ꯍꯌꯦꯡꯗꯤ ꯑꯩ ꯁꯣꯔꯥꯠ ꯂꯩ, ꯄꯨꯡꯌꯥꯠꯇꯣ ꯁꯨꯗꯣꯛꯑꯝꯃꯨ"꯫ ꯁꯨꯗꯤ ꯁꯨꯔꯝꯕ, ꯂꯤꯠꯀꯦ ꯇꯧꯔꯀꯥꯟꯗ ꯏꯁꯇꯤꯁꯨ ꯇꯛꯑꯝꯗꯕ꯫ ꯑꯗꯨꯅ ꯇꯥꯛꯁ ꯑꯣꯔꯤꯌꯦꯟꯇꯦꯠ꯫ ꯑꯗꯨꯒ ꯑꯩꯈꯣꯏꯅ ꯍꯧꯖꯤꯛꯀꯤ MP ꯆꯠꯇꯧꯔꯤꯕꯗ ꯀꯩꯅꯣ, ꯊꯝꯖꯔꯤꯕ ꯋꯥꯐꯝꯗꯤ ꯔꯤꯖꯜ ꯑꯣꯔꯤꯌꯦꯟꯇꯦꯠ ꯑꯣꯏꯕ ꯃꯤꯗꯥ ꯑꯣꯏꯕꯤꯌꯨ ꯍꯥꯏꯕꯅꯤꯗ꯫ ꯉꯁꯥꯏꯒꯤ ꯐꯨꯔꯤꯠꯇꯣ ꯁꯨꯗꯣꯛꯑꯝꯃꯒ ꯏꯁꯇꯤꯒ ꯐꯖꯅ ꯇꯛꯇꯅ ꯍꯦꯡꯒꯔꯗꯒ ꯌꯥꯟꯕꯤꯔꯝꯃꯒꯗꯤ ꯔꯤꯖꯜ ꯑꯣꯔꯤꯌꯦꯟꯇꯦꯠ ꯑꯣꯏꯔꯦꯗꯅ꯫ ꯑꯩꯅ ꯍꯥꯏꯔꯝꯕꯗꯤ, "ꯏꯕꯦꯝꯃ, ꯐꯨꯔꯤꯠ ꯁꯨꯗꯣꯛꯑꯝꯃꯨ" ꯍꯥꯏꯕ꯫ ꯑꯣꯔꯤꯌꯦꯟꯇꯦꯠꯇꯤ ꯑꯣꯏꯕ꯫ ꯑꯗꯣ ꯃꯥꯅ ꯇꯧꯔꯤꯕ ꯇꯥꯛꯁꯇꯨꯗꯤ ꯑꯩꯅ ꯍꯥꯏꯔꯝꯕ ꯈꯛꯇꯪ ꯇꯥꯛꯁꯇꯨ ꯑꯗꯨꯝ ꯇꯧꯖꯕꯒꯤ ꯋꯥꯅꯤꯗ꯫ ꯑꯍꯦꯟꯕ ꯇꯧꯗꯕ꯫ ꯑꯍꯦꯟꯕ ꯇꯧꯗꯕ꯫ ꯔꯤꯖꯜꯇꯨꯗꯤ ꯑꯩꯉꯣꯟꯗ ꯐꯪꯍꯟꯗꯕ ꯍꯥꯏꯇꯥꯔꯦ꯫ ꯑꯗꯣ ꯔꯤꯖꯜ ꯑꯣꯔꯤꯌꯦꯟꯇꯦꯠ ꯑꯣꯏꯕ ꯃꯤꯑꯣꯏ ꯑꯣꯏꯕꯤꯌꯨ ꯍꯥꯏꯕ ꯀꯥꯟꯗꯗꯤ ꯄꯣꯂꯤꯇꯤꯀꯦꯜ will ꯆꯪꯉꯦ꯫ ꯑꯗꯒꯤ ꯃꯃꯥ ꯂꯩꯕꯥꯛ ꯅꯨꯡꯁꯤꯕ ꯆꯪꯉꯦ꯫ ꯏꯔꯝꯗꯝꯁꯦ ꯑꯩ ꯑꯃꯨꯛꯇꯪ ꯀꯟꯊꯣꯛꯑꯝꯒꯦ ꯍꯥꯏꯕ ꯑꯃ ꯆꯪꯉꯦ꯫ ꯏꯔꯤꯁꯄꯦꯛꯇꯤꯞ ꯑꯣꯐ, ꯑꯩꯁꯦ ꯍꯥꯏꯖꯈꯤꯕꯗꯣ, ꯅꯪ BJPꯗꯤ ꯆꯠꯈꯤꯕ ꯌꯥꯏ, ꯑꯦꯅꯤꯊꯤꯡ ꯆꯠꯈꯤꯕ ꯌꯥꯏꯀꯣ꯫ ꯑꯩꯕꯨ ꯃꯥꯅ ꯀꯩ ꯇꯧꯒꯗꯦ, ꯑꯩ ꯐꯝ ꯀꯦꯟꯕ ꯌꯥꯏ, ꯑꯗꯨ ꯀꯦꯟꯕ ꯌꯥꯏ, ꯑꯗꯨ ꯂꯣꯏ ꯀꯥꯎꯊꯣꯛꯄꯤꯈ꯭ꯔꯣꯕ꯫ ꯅꯍꯥꯛꯅ ꯃꯅꯤꯄꯨꯔꯒꯤ ꯂꯩꯃꯥꯏꯁꯤꯗ ꯑꯩꯈꯣꯏꯒꯤ ꯃꯊꯧꯅꯥ ꯂꯩꯕ ꯂꯥꯟꯃꯤ ꯑꯃ ꯑꯣꯏꯅ ꯄꯣꯛꯎꯔꯕꯅꯤꯅ, ꯂꯩꯕꯥꯛ ꯅꯨꯡꯁꯤꯕ ꯃꯤ ꯑꯃ ꯄꯣꯛꯎꯔꯕꯅꯤꯅ, ꯇꯧꯐꯝ ꯊꯣꯛꯄ ꯈꯔ ꯑꯗꯨꯝ ꯑꯩꯈꯣꯏꯅ ꯅꯣꯏꯗ ꯑꯦꯛꯁꯄꯦꯛ ꯇꯧꯋꯦ ꯍꯥꯏꯕꯁꯦ, ꯁꯤꯅꯤꯗ ꯑꯩꯈꯣꯏꯅ ꯊꯝꯃꯤꯁꯦ꯫ ꯑꯗꯨꯒ ꯑꯩꯈꯣꯏꯅ ꯍꯧꯖꯤꯛ ꯂꯥꯛꯏꯁꯤꯗꯤ ꯉꯁꯥꯏꯒꯤ ꯑꯩꯈꯣꯏꯅ ꯔꯤꯖꯅꯦꯂꯤꯖꯝꯒꯤ ꯄꯣꯠꯁꯤ ꯄꯨꯁꯤꯜꯂꯛꯄ ꯃꯇꯝꯗ ꯑꯩꯈꯣꯏꯒꯤ DPFꯀꯤ ꯁꯥꯏꯠꯇꯒꯤꯒ ꯆꯠꯄ ꯑꯣꯏꯔꯗꯤꯀꯣ, ꯑꯗꯨꯒꯤ ꯄꯣꯠꯇꯣ ꯃꯃꯤ ꯇꯥꯍꯟꯕ ꯉꯝꯕꯒꯤ ꯄꯣꯁꯤꯕꯤꯂꯤꯇꯤꯗꯤ ꯑꯩꯈꯣꯏꯒꯤ ꯑꯦꯔꯤꯌꯥꯁꯤꯗ ꯂꯩꯖꯩꯌꯦꯕ꯫ ꯑꯗꯨꯕꯨ ꯍꯥꯏ ꯀꯃꯥꯟ ꯍꯥꯏꯕ ꯄꯣꯠ ꯑꯃꯈꯛ ꯃꯣꯏꯒꯤꯗ ꯂꯩꯈ꯭ꯔꯕꯅꯤꯅ, ꯃꯗꯨꯒꯤ ꯄꯣꯠꯇꯨꯗ ꯆꯪꯈꯤꯕ ꯃꯇꯝꯗꯗꯤ ꯉꯁꯥꯏꯒꯤ ꯃꯊꯧꯅꯥ, ꯃꯔꯤꯡꯖꯦꯟ, ꯃꯁꯜ ꯅꯨꯡꯁꯜ, ꯑꯗꯨ ꯑꯗꯥ ꯃꯌꯥꯝꯁꯦ ꯑꯥ ꯌꯧꯈꯤꯕ ꯃꯇꯝꯗ ꯃꯣꯏꯁꯦ ꯉꯁꯥꯏꯒꯤ ꯅꯨꯡꯁꯥ ꯁꯥꯔꯛꯄ ꯃꯇꯝꯗ ꯀꯩꯅꯣ ꯄꯦꯊꯣꯛꯄꯗꯣ, ꯕꯇꯔ ꯄꯦꯊꯣꯛꯄꯗꯣ, ꯑꯗꯨꯃꯥꯏꯅ ꯖꯔ ꯖꯔ ꯂꯣꯏ ꯄꯦꯊꯣꯛꯑꯒ ꯃꯐꯝ ꯃꯔꯥꯡ ꯈꯪꯗꯕ, ꯑꯩꯈꯣꯏꯒꯤ ꯁꯥꯅꯤꯡꯕ ꯃꯑꯣꯡꯗ ꯁꯥꯕ ꯌꯥꯗꯕ ꯃꯤꯗꯥ ꯑꯣꯟꯈ꯭ꯔꯅꯦꯕ꯫ ꯑꯩꯈꯣꯏꯅ ꯍꯧꯖꯤꯛ ꯄꯥꯝꯃꯤꯗꯤ ꯃꯅꯤꯄꯨꯔꯒꯤ ꯂꯩꯔꯤꯕ ꯀꯣꯟꯇꯦꯛꯁꯁꯤꯗ ꯖꯒꯠꯇ ꯊꯣꯛꯇꯕ, ꯄ꯭ꯔꯤꯊꯤꯕꯤꯗ ꯊꯣꯛꯇꯕ ꯃꯐꯝ ꯉꯥꯛꯇꯅꯤ ꯊꯣꯛꯏ ꯃꯌꯥꯝꯁꯦ꯫ ꯒꯨꯖꯔꯥꯠꯇ ꯔꯥꯏꯠ ꯊꯣꯛꯄ ꯃꯇꯝꯗ ꯊꯥ ꯑꯃ ꯑꯅꯤꯗꯤ ꯀꯩꯁꯨ ꯌꯥꯝꯅ ꯀꯩꯅꯣ ꯑꯣꯏꯗꯦ꯫ ꯍꯤꯟꯗꯨ ꯃꯨꯁꯂꯤꯝ ꯖꯤꯇꯅꯥ ꯌꯥꯅꯕ ꯃꯐꯝꯗ ꯅꯨꯃꯤꯠ 10ꯅꯤ 20ꯅꯤꯗ ꯍꯦꯟꯅ ꯂꯣꯏꯁꯤꯟꯕ, ꯑꯗꯨꯝ ꯁꯠ ꯁꯠ ꯂꯣꯏꯁꯤꯟꯈꯤꯕ ꯉꯥꯛꯇꯅꯤ꯫ ꯑꯗꯨꯒ ꯑꯩꯈꯣꯏꯗꯤ ꯌꯨꯀ꯭ꯔꯦꯟꯒꯨꯝꯕ ꯔꯁꯤꯌꯥꯒꯨꯝꯕ ꯃꯥꯟꯁꯤꯜꯂꯛꯑꯦꯕ ꯑꯩꯈꯣꯏꯒꯤ ꯀꯩꯅꯣꯁꯦ꯫ ꯑꯗꯩ ꯏꯖꯔꯦꯜꯒ ꯑꯗꯩ ꯄꯦꯂꯦꯁꯇꯥꯏꯟꯒ ꯇꯧꯕꯒꯤ ꯃꯑꯣꯡꯒ ꯃꯥꯟꯁꯤꯜꯂꯛꯑꯦꯕ꯫ ꯑꯗꯨꯁꯨ ꯋꯤꯗꯤꯟ ꯗ ꯀꯩꯅꯣꯒꯤ ꯀꯟꯇꯦꯛꯁꯁꯤꯗꯩꯗ ꯗꯕꯜ ꯏꯟꯖꯤꯟꯒ ꯍꯥꯏꯅꯕꯗꯣ, ꯀꯣꯝ ꯀꯣꯝꯕ ꯃꯐꯝꯁꯤꯗꯩꯗ ꯃꯃꯥꯡꯒꯤ ꯀꯩꯅꯣꯁꯤꯗ ꯑꯩꯅꯁꯨ ꯊꯝꯖꯈ꯭ꯔꯕꯅꯤꯀꯣ꯫ ꯑꯩꯈꯣꯏꯒꯤ ꯀꯥꯡꯄꯣꯛꯄꯤ ꯆꯠꯇ꯭ꯔꯤꯁꯦ ꯑꯩꯈꯣꯏ ꯄꯥꯕꯨꯡꯁꯨ ꯌꯥꯎꯕꯤꯔꯦ꯫ Correct me if I am wrong, ꯑꯩꯈꯣꯏꯅ ꯁꯤꯌꯥꯆꯤꯟ ꯒ꯭ꯂꯦꯁꯤꯌꯔꯗ ꯅꯣꯡꯃꯗ ꯊꯥꯗꯔꯤꯕ, ꯏꯟꯗꯤꯌꯟ ꯑꯥꯔꯃꯤꯗ ꯊꯥꯗꯔꯤꯁꯦ ꯂꯨꯄꯥ ꯀꯔꯣꯔ 4ꯗꯅ ꯀꯔꯣꯔ 7 ꯐꯥꯎꯁꯦ ꯑꯦꯕ꯭ꯔꯤ ꯁꯤꯡꯒꯜ ꯗꯦ ꯁꯤꯌꯥꯆꯤꯟ ꯒ꯭ꯂꯦꯁꯤꯌꯔꯁꯤꯗ ꯊꯥꯗꯔꯤꯅꯦꯕ꯫ ꯁꯤꯌꯥꯆꯤꯟ ꯒ꯭ꯂꯦꯁꯤꯌꯔ ꯍꯥꯏꯕꯁꯦ ꯅꯥꯄꯤ ꯃꯀꯥ ꯑꯃ ꯍꯧꯕ ꯌꯥꯕ ꯃꯐꯝ ꯅꯠꯇꯦꯕ꯫ ꯑꯩꯈꯣꯏꯒꯤ ꯌꯨꯅꯤꯌꯟ ꯑꯣꯐ ꯂꯗꯥꯈꯇ ꯂꯩꯕ ꯃꯐꯝꯁꯦ, ꯁꯤꯗꯩꯗ ꯏꯟꯗꯤꯌꯟ ꯑꯥꯔꯃꯤꯅ ꯑꯦꯕ꯭ꯔꯤ ꯁꯤꯡꯒꯜ ꯗꯦ ꯂꯨꯄꯥ ꯀꯔꯣꯔ 7 7ꯅꯦ ꯊꯥꯗꯔꯤꯁꯦ꯫ ꯑꯗꯨ ꯌꯥꯝꯅ ꯄꯥꯋꯔꯐꯨꯜ ꯑꯣꯏꯕ ꯃꯈꯣꯏꯅ ꯃꯅꯤꯄꯨꯔꯗ ꯌꯥꯝ ꯇꯧꯕ ꯌꯥꯈ꯭ꯔꯦ ꯀꯣ꯫ ꯑꯗꯨ ꯇꯧꯕꯤꯗ꯭ꯔꯕꯅꯤꯅ ꯑꯩꯈꯣꯏꯗ ꯂꯥꯛꯏꯕ ꯀꯣꯏꯁꯟꯗꯤ, ꯑꯩꯈꯣꯏꯁꯤꯕꯨ, ꯃꯅꯤꯄꯨꯔꯁꯤꯕꯨ ꯅꯈꯣꯏꯒ ꯀꯩꯅꯣ ꯑꯣꯏꯔꯗ꯭ꯔꯕ꯭ꯔꯥ ꯀꯥꯏꯁꯦ ꯑꯩꯈꯣꯏ ꯀꯣꯏꯁꯟ ꯍꯪꯕ ꯍꯧꯅꯔꯛꯑꯕꯅꯦꯕ꯫ ꯑꯗꯨꯒ ꯂꯥꯛꯏꯕ ꯋꯥꯐꯝꯗꯤ ꯑꯩꯈꯣꯏꯅ ꯍꯧꯖꯤꯛ ꯃꯅꯤꯄꯨꯔꯒꯤ ꯃꯤꯌꯥꯝꯅ ꯆꯠꯀꯗꯧꯔꯤꯕ XYZ MPꯁꯤꯡꯗꯣ ꯊꯥꯖꯕꯗꯤ ꯂꯩꯇꯦ ꯀꯣ꯫ ꯃꯄꯨꯡ ꯑꯣꯏꯅ BJPꯗ ꯆꯠꯀꯗꯧꯔꯤꯕ MLA, MPꯁꯤꯡꯁꯦ ꯑꯩꯈꯣꯏ ꯊꯥꯖꯕꯗꯤ ꯂꯩꯇꯦ꯫ ꯃꯇꯝꯗꯤ ꯂꯩꯔꯤ ꯍꯥꯏꯖꯕꯅꯤꯀꯣ꯫ ꯃꯩꯇꯩ ꯃꯆꯥ ꯑꯃ ꯑꯣꯏꯅ, ꯃꯅꯤꯄꯨꯔ ꯃꯆꯥ ꯑꯃ ꯑꯣꯏꯅ ꯅꯈꯣꯏ ꯃꯇꯝꯗꯤ ꯂꯩꯔꯤꯕꯅꯤ꯫ ꯁꯦꯝꯗꯣꯛꯄ ꯌꯥꯕꯒꯤ ꯒꯨꯟ ꯅꯣꯏꯗ ꯌꯥꯎꯔꯕꯅꯤ꯫ MP ꯍꯥꯏꯕꯒꯤ ꯃꯒꯨꯟꯁꯦ ꯆꯥꯎꯔꯖꯥꯠꯅꯤ꯫ ꯃꯥꯒꯤ ꯚꯣꯏꯁꯁꯦ ꯌꯥꯝ ꯆꯥꯎꯔꯖꯥꯠꯅꯤ꯫ ꯃꯥꯅ ꯉꯥꯡꯉꯤꯕ ꯄꯣꯠ ꯈꯨꯗꯤꯡꯃꯛ ꯑꯩꯈꯣꯏꯒꯤ ꯄꯥꯔꯂꯤꯌꯥꯃꯦꯟꯠꯀꯤ ꯒꯦꯖꯦꯠꯇ ꯂꯣꯏ ꯍꯥꯞꯀꯗꯧꯔꯤꯕ ꯉꯥꯛꯇꯅꯤ, ꯂꯣꯏ ꯆꯪꯈꯤꯗꯣꯏ ꯉꯥꯛꯇꯅꯤ꯫ ꯇꯧꯔꯤꯕ ꯈꯨꯗꯤꯡꯃꯛ ꯃꯥꯅ ꯄꯨꯈꯠꯂꯤꯕ ꯑꯦꯕ꯭ꯔꯤ ꯚꯣꯏꯁ ꯈꯨꯗꯤꯡꯃꯛꯁꯦ ꯅꯩꯅꯔꯛꯀꯗꯣꯏꯅꯤ, ꯂꯦꯝꯅ ꯇꯣꯛꯑꯣꯏꯗꯣꯏꯅꯤ꯫ ꯚꯣꯏꯁ ꯑꯣꯏꯕ ꯃꯤ ꯊꯤꯕ ꯃꯇꯝꯗ ꯑꯩꯈꯣꯏꯅ ꯍꯧꯖꯤꯛ ꯄꯥꯝꯖꯔꯤꯗꯤ ꯅꯈꯣꯏꯅ ꯆꯠꯈꯤꯗꯧ ꯂꯩꯔꯕꯅꯤꯅ, ꯆꯠꯇꯧ ꯆꯠꯇꯧ ꯂꯩꯔꯕꯅꯤꯅ ꯈꯔ ꯇꯧꯕꯤꯔꯛꯑꯣ ꯍꯥꯏꯕꯅꯤꯗ꯫ ꯔꯤꯖꯜ ꯑꯣꯔꯤꯌꯦꯟꯇꯦꯠ ꯑꯣꯏꯕ ꯊꯕꯛ ꯈꯔ ꯄꯥꯏꯈꯠꯄꯤꯌꯨ꯫ ꯑꯗꯨꯒ ꯀꯔꯤꯒꯨꯝꯕ ꯔꯤꯖꯜ ꯑꯣꯔꯤꯌꯦꯟꯇꯦꯠ ꯊꯕꯛ ꯄꯥꯏꯈꯠꯈꯤꯗ꯭ꯔꯒꯗꯤ ꯑꯩꯈꯣꯏꯒꯤ ꯏꯆꯝ ꯆꯝꯕ ꯁꯅꯥꯒꯤ ꯀꯔꯤꯅ ꯅꯣꯏꯁꯦ ꯏꯔꯣꯏꯗꯧꯕ ꯀꯣ꯫ ꯑꯗꯨꯒ ꯑꯩꯈꯣꯏꯅ ꯅꯣꯏꯗ ꯊꯝꯃꯤꯕ ꯑꯦꯛꯁꯄꯦꯛꯇꯦꯁꯟꯗꯣ ꯍꯥꯟꯅꯗꯒꯤ ꯍꯧꯅ ꯋꯥ ꯂꯩꯔꯕꯅꯤꯅ, ꯃꯅꯤꯄꯨꯔꯒꯤ ꯍꯤꯁꯇ꯭ꯔꯤ ꯅꯩꯅꯔꯛꯄ ꯃꯇꯝꯗ ꯃꯦꯒꯤ 3rd, 2023ꯒꯤ ꯍꯤꯁꯇ꯭ꯔꯤꯁꯤ ꯑꯃꯨꯛ ꯁꯥꯊꯤꯕ ꯄꯣꯂꯤꯇꯤꯀꯦꯜ ꯍꯤꯁꯇ꯭ꯔꯤꯁꯤ ꯑꯩꯈꯣꯏꯒꯤ ꯆꯍꯤ 7 ꯈꯨꯟꯇꯥꯛꯄꯒꯤ ꯃꯇꯨꯡꯗ ꯁꯤ ꯑꯣꯏꯔꯛꯀꯗꯣꯏꯅꯦꯕ꯫ ꯑꯗꯨꯅ ꯁꯤꯒꯨꯝꯕꯒꯤ ꯁꯤꯆꯨꯋꯦꯁꯟꯁꯤꯗ ꯃꯣꯏꯅ ꯍꯦꯔꯣ ꯑꯣꯏꯅꯤꯡꯉꯒꯗꯤ ꯃꯇꯝ ꯆꯞ ꯆꯥꯏ ꯍꯥꯏꯕꯅꯤꯗ꯫ ꯖꯦꯔꯣ ꯑꯣꯏꯅꯤꯡꯉꯒꯁꯨ ꯃꯇꯝ ꯆꯞ ꯆꯥꯏ ꯍꯥꯏꯕꯅꯤꯗ꯫ ꯍꯦꯔꯣꯗꯣ ꯑꯣꯏꯕꯅ ꯐꯕ꯭ꯔꯥ, ꯖꯦꯔꯣꯗꯣ ꯑꯣꯏꯕꯅ ꯐꯕ꯭ꯔꯥ ꯍꯥꯏꯗꯨꯗꯤ ꯃꯥꯏ ꯃꯥꯏꯒꯤ ꯄꯔꯁꯦꯞꯁꯟꯗ ꯂꯩꯔꯦꯗꯅ꯫ ꯑꯗꯣ ꯃꯤꯌꯥꯝꯅꯗꯤ ꯅꯣꯏꯁꯦ ꯍꯦꯔꯣ ꯌꯥꯝ ꯑꯣꯜꯍꯟꯅꯤꯡꯉꯦꯕ꯫ ꯍꯦꯔꯣ ꯑꯣꯏꯕꯤꯌꯨ ꯀꯣ, don't be a zero꯫ ꯃꯐꯝꯗꯨꯗ ꯆꯠꯂꯒ ꯍꯤꯔꯣ ꯑꯣꯏꯕꯁꯨ ꯌꯥꯔꯕ, ꯖꯤꯔꯣ ꯑꯣꯏꯕꯁꯨ ꯌꯥꯔꯕ ꯃꯐꯝꯗꯨꯗ ꯂꯦꯞꯄꯨꯔꯀꯥꯟꯗ ꯖꯤꯔꯣ ꯑꯣꯏꯔ ꯊꯣꯛꯂꯒꯗꯤ ꯑꯗꯨꯗꯤ ꯀꯩꯗꯧꯗꯧꯔꯤ, ꯅꯠꯇ꯭ꯔꯥ? ꯑꯗꯨꯅ ꯑꯩꯈꯣꯏꯅ ꯑꯦꯛꯁꯄꯦꯛ ꯇꯧꯔꯤꯁꯤꯗꯤ ꯍꯤꯔꯣꯒꯤ ꯀꯩꯅꯣꯗꯣ, ꯔꯣꯜꯗꯣ ꯂꯧꯕꯤꯔꯀꯥꯟꯗ ꯃꯅꯤꯄꯨꯔ ꯏꯃꯥꯁꯤ ꯋꯥꯔꯕꯅꯤꯅ ꯇꯧꯔꯤꯕ ꯊꯕꯛ ꯈꯨꯗꯤꯡꯃꯛꯇ, ꯉꯁꯥꯏꯒꯤ ꯂꯣꯀꯦꯜ ꯑꯦꯔꯤꯌꯥꯒꯤ ꯑꯣꯏꯔꯣ, ꯑꯗꯨꯒꯤ ꯑꯣꯏꯔꯣ, ꯑꯗꯥꯒꯤ ꯑꯣꯏꯔꯣ, ꯑꯗꯨꯗꯤ ꯃꯌꯥꯝꯅ ꯂꯣꯏ ꯇꯧꯅꯤꯡꯕ ꯉꯥꯛꯇꯅꯤ꯫ ꯑꯗꯣ ꯑꯍꯥꯟꯕꯒꯤ ꯀꯣꯔ ꯏꯁꯨꯗ ꯌꯥꯎꯔꯤꯕ ꯃꯌꯥꯝꯁꯤ ꯃꯣꯏꯅ ꯄꯨꯈꯠꯄꯤꯕ ꯃꯇꯝꯗ ꯑꯩꯈꯣꯏ ꯁꯤꯗ ꯈꯨꯕꯥꯛ ꯈꯨꯗꯣꯏꯅꯦꯕ꯫ ꯂꯤꯁꯥꯡꯁꯤꯅ ꯁꯥꯡꯅ ꯂꯥꯛꯏꯕ ꯑꯩꯈꯣꯏꯒꯤ IDPꯁꯤꯡꯒꯤ displaced person, the name itselfꯁꯦ ꯇꯥꯕꯗ ꯌꯥꯝꯅ ꯄꯨꯛꯅꯤꯡꯗ ꯋꯥꯔꯦꯀꯣ꯫ ꯑꯩꯈꯣꯏ ꯏꯔꯝꯗꯝꯗ ꯄꯣꯛꯆꯕ ꯑꯩꯈꯣꯏ ꯃꯤꯁꯦ, ꯐꯖꯈ꯭ꯔꯕ ꯋꯥꯍꯩ, ꯊꯤꯈ꯭ꯔꯕ ꯋꯥꯍꯩ, ꯗꯤꯁꯄ꯭ꯂꯦꯁ ꯍꯥꯏꯁꯦ ꯍꯟꯇꯣꯛꯎꯔꯒꯗꯤ ꯃꯐꯝ ꯃꯔꯥꯡ ꯈꯪꯗ꯭ꯔꯕ ꯃꯤ ꯍꯥꯏꯕꯅꯦꯕ꯫ ꯑꯗꯨꯒꯨꯝꯕ ꯃꯤ ꯑꯣꯜꯍꯜꯂꯀꯥꯟꯗ ꯆꯍꯤ 3.5 ꯍꯦꯟꯅ ꯑꯩꯈꯣꯏ ꯁꯤꯗ ꯂꯩꯍꯜꯂꯦ꯫ ꯇ꯭ꯔꯣꯡ ꯂꯥꯎꯕꯤꯗ ꯑꯉꯥꯡ ꯍꯥꯠꯄꯗ ꯋꯥꯔꯤ ꯋꯥꯇꯥꯏ ꯐꯥꯎꯈꯤꯗ꯭ꯔꯦ, ꯀꯥꯎꯈ꯭ꯔꯦ꯫ ꯔꯤꯁꯤꯀꯥꯟꯇꯩ ꯀꯥꯎꯈ꯭ꯔꯦ, ꯖꯤꯔꯤꯒꯤ ꯀꯥꯎꯈ꯭ꯔꯦ꯫ ꯑꯗꯒꯤ ꯑꯩꯈꯣꯏꯒꯤ ꯁꯤ ꯁꯅꯥꯃꯍꯤꯁꯤꯗ ꯆꯠꯄꯤꯌꯨ, ꯑꯩꯈꯣꯏꯒꯤ ꯃꯅꯤꯄꯨꯔꯒꯤ ꯐꯥꯁ ꯑꯦꯃꯥꯗ ꯂꯩꯕ ꯑꯗ ꯊꯦꯠꯂꯤꯕ ꯐꯣꯇꯣ ꯃꯌꯥꯝꯗꯨ ꯌꯦꯡꯕꯤꯌꯣ ꯀꯣ, ꯔꯤꯃꯥꯏꯟ ꯇꯧꯕꯤꯔꯣ꯫ ꯍꯥꯏꯔꯤꯕ ꯃꯌꯥꯝꯁꯦ ꯑꯩꯈꯣꯏ ꯍꯌꯦꯡ ꯃꯅꯤꯄꯨꯔꯒꯤ ꯚꯣꯠ ꯂꯥꯛꯇꯧꯔꯦ, ꯑꯗꯨ ꯇꯧꯗꯧꯔꯦ, ꯑꯗꯒꯤ ꯄꯩꯁꯥ ꯊꯥꯗꯔꯛꯇꯧꯔꯦ, ꯃꯅꯤꯄꯨꯔ CMꯒꯤ ꯀꯩꯅꯣꯒꯤ ꯑꯦꯀꯥꯎꯟꯇ ꯂꯨꯄꯥ 10,000 10,000 ꯍꯥꯞꯇꯧꯔꯦ ꯈꯣꯠꯇꯧꯔꯦꯅ 50,000ꯁꯨ ꯍꯥꯞꯆꯔꯁꯅꯨꯅꯦ꯫ ꯑꯦꯛꯖꯥꯝꯄꯜ ꯑꯝꯇꯒ ꯄꯤꯖꯍꯧꯒꯦꯕꯀꯣ꯫ ꯂꯨꯄꯥ 50,000ꯗꯣ ꯍꯥꯞꯄꯔꯁꯦ ꯈꯜꯂꯁꯦꯕ꯫ ꯋꯥꯟ ꯇꯥꯏꯝꯗ ꯃꯦꯗꯥꯝꯗ ꯂꯨꯄꯥ 50,000 ꯚꯣꯠꯀꯤ ꯄꯤꯔꯦ꯫ ꯆꯍꯤ 5ꯒꯤ ꯄꯥꯊꯣꯛꯄꯗ ꯄꯔ ꯗꯦꯗ ꯑꯣꯟꯂꯤ ꯔꯨꯄꯤꯁ 27 ꯈꯛꯇꯅꯤ꯫ ꯂꯨꯄꯥ 27 ꯈꯛꯇꯅꯤ ꯆꯍꯤ 5ꯒꯤ ꯅꯪꯒꯤ ꯄꯨꯟꯁꯤꯗ ꯃꯣꯏꯅ ꯂꯩꯗꯣꯏꯁꯦ꯫ ꯂꯨꯄꯥ 50,000 ꯄꯤꯔꯐꯥꯎꯗ ꯆꯍꯤ 5ꯗ ꯂꯨꯄꯥ 27, ꯁꯨꯞꯅꯒꯤ ꯂꯨꯄꯥ 27 ꯈꯛꯇꯅꯦꯕ꯫ ꯅꯪꯕꯨ ꯑꯗꯨ ꯌꯥꯝ ꯊꯤꯅ, ꯑꯩꯈꯣꯏꯕꯨ ꯑꯗꯨ ꯌꯥꯝ ꯊꯤꯅ ꯍꯣꯡꯅ ꯈꯜꯂꯤꯗꯣ ꯀꯩꯒꯤꯅꯣ ꯍꯥꯏꯕꯅꯤꯗ꯫ ꯂꯨꯄꯥ 3,000 ꯄꯤꯔꯐꯥꯎꯗ ꯅꯣꯡꯃꯗ ꯆꯍꯤ 5ꯒꯤ ꯄꯥꯊꯣꯛꯄꯗ ꯂꯨꯄꯥ 1ꯒ ꯄꯩꯁꯥ 25ꯔ ꯀꯩꯅꯣ ꯈꯛ ꯇꯥꯏꯌꯦꯕꯀꯣ꯫ ꯑꯗꯨ ꯁꯤꯒꯨꯝꯕ ꯃꯌꯥꯝꯁꯦ ꯑꯩꯈꯣꯏ ꯍꯟꯖꯟ ꯍꯟꯖꯟꯅ ꯑꯩꯈꯣꯏꯗꯤ ꯁꯤꯗ ꯈꯤꯇꯪ ꯚꯣꯏꯁ ꯑꯣꯏꯒꯦꯅ ꯊꯣꯛꯆꯔꯛꯏꯅꯦꯕꯀꯣ꯫ We do understand we have so many resourceful person in the state. ꯑꯩꯈꯣꯏꯗꯤ ꯍꯦꯟꯅ ꯔꯤꯁꯣꯔꯁꯐꯨꯜ ꯑꯣꯏꯕ ꯑꯦꯛꯁꯄꯔꯠ ꯃꯌꯥꯝ ꯑꯃ ꯂꯩꯌꯦꯕꯀꯣ꯫ But at the same time ꯃꯈꯣꯏꯒꯤ ꯚꯣꯏꯁꯇꯨꯅ ꯁꯥꯏꯂꯦꯟꯇ ꯂꯩꯈ꯭ꯔꯒꯗꯤ, ꯔꯤꯁꯣꯔꯁꯐꯨꯜ ꯑꯣꯏꯔꯒꯁꯨ ꯁꯥꯏꯂꯦꯟꯇ ꯂꯩꯈ꯭ꯔꯒꯗꯤ, ꯑꯩꯅ ꯍꯥꯏꯖꯔꯤꯁꯤꯕꯣꯕꯀꯣ, ꯑꯗꯨ ꯁꯥꯏꯂꯦꯟꯇ ꯂꯩꯕ ꯌꯥꯎꯔꯒꯗꯤ ꯁꯥꯏꯂꯦꯟꯇ ꯂꯩꯕꯒꯤ ꯃꯇꯝꯗꯣ ꯍꯧꯖꯤꯛ ꯅꯠꯇ꯭ꯔꯦ꯫ ꯚꯣꯏꯁ ꯑꯣꯏꯕꯤꯔꯣ꯫ ꯑꯗꯨ ꯌꯥꯝꯅ ꯔꯤꯁꯣꯔꯁꯐꯨꯜ ꯑꯣꯏꯕꯤꯔꯕ, ꯑꯦꯛꯁꯄꯔꯠ ꯑꯣꯏꯕꯤꯔꯕ, ꯑꯗꯒꯤ ꯂꯩꯕꯥꯛ ꯅꯨꯡꯁꯤꯕꯒꯤ ꯏꯍꯨꯟ ꯌꯥꯎꯔꯒꯗꯤ ꯊꯣꯛꯂꯀꯥꯟꯗ ꯑꯩꯈꯣꯏ ꯄꯨꯟꯅ ꯍꯥꯏꯔꯤꯕ ꯀꯩꯅꯣꯁꯤꯗ ꯆꯪꯁꯤꯟꯃꯤꯟꯅꯁꯦ ꯍꯥꯏꯕꯅꯦꯕꯀꯣ꯫ ꯑꯗꯨꯅ ꯑꯩꯈꯣꯏꯗꯤ DPFꯀꯤ ꯑꯣꯏꯅꯗꯤ, ꯑꯔꯣꯏꯕꯗ ꯑꯩꯅ ꯊꯝꯃꯤꯁꯤ, ꯗꯦꯃꯣꯀ꯭ꯔꯦꯇꯤꯛ ꯄꯤꯄꯜ ꯐ꯭ꯔꯟꯠꯀꯤ ꯑꯣꯏꯅꯗꯤ ꯑꯦꯛꯁꯄꯦꯛꯇꯤ ꯂꯩꯇꯦ, ꯃꯇꯝꯗꯤ ꯂꯩꯔꯤ꯫ ꯑꯁꯦꯡꯕ ꯏꯃꯥ ꯂꯩꯕꯥꯛꯀꯤ ꯏ ꯄꯨꯕ, ꯑꯩꯈꯣꯏꯒꯤ ꯇꯤꯡ ꯇꯤꯡ ꯆꯥꯎꯔꯣ, ꯑꯗꯒꯤ ꯊꯕꯤꯅ ꯀꯥꯔꯤ ꯀꯥꯍꯧꯔꯣ ꯀꯣ, ꯑꯗꯒꯤ ꯀꯩꯅꯣꯅ ꯋꯥꯡꯉꯤ ꯋꯥꯡꯍꯧꯔꯣ, ꯀꯩꯅꯣꯒꯤ ꯍꯤꯡꯒꯣꯜꯗ ꯑꯗꯨ ꯂꯩꯕꯅꯦ ꯑꯗꯥ ꯂꯩꯕꯅꯦ ꯍꯥꯏꯁꯦ, ꯃꯁꯤ ꯌꯥꯝ ꯐꯖꯕ ꯋꯥꯍꯩꯅꯤꯀꯣ꯫ ꯃꯁꯤ ꯑꯣꯏꯕꯤꯌꯨ ꯍꯥꯏꯕꯅꯤꯗ꯫ ꯑꯉꯥꯡꯅ ꯆꯥꯎꯔꯤꯕ ꯑꯉꯥꯡ, ꯑꯩꯈꯣꯏ ꯏꯔꯨꯖꯔꯛꯄꯗ ꯑꯗꯨꯒꯤ ꯅꯥꯎꯁꯨꯝ, ꯑꯗꯨꯒꯤ ꯏꯁꯩꯗꯨ ꯁꯛꯑꯒ ꯂꯣꯏ ꯂꯨꯔꯤ ꯉꯥꯛꯇ ꯅꯠꯇ꯭ꯔꯣ? ꯇꯤꯡ ꯇꯤꯡ ꯆꯥꯎꯔꯣ, ꯑꯗꯒꯤ ꯃꯗꯨꯒꯤ ꯄꯣꯠꯇꯣ, ꯑꯍꯜ ꯂꯃꯟꯅ ꯊꯝꯃꯝꯕ ꯄꯨꯋꯥꯔꯤꯒꯤ ꯋꯥꯔꯤꯗꯨ ꯅꯉꯣꯟꯗ ꯆꯪꯉꯨ ꯍꯥꯏꯕꯅꯦꯕ꯫ ꯅꯨꯃꯤꯠꯅ ꯀꯥꯔꯤꯉꯩ ꯀꯥꯍꯧꯔꯣ, ꯅꯨꯃꯤꯠꯀꯨꯝꯅ ꯉꯥꯜꯂꯨ ꯍꯥꯏꯕꯅꯦꯕ꯫ ꯑꯗꯒꯤ ꯑꯩꯈꯣꯏꯒꯤ ꯄꯨꯋꯥꯔꯤꯒꯤ ꯀꯩꯅꯣꯒꯤ ꯍꯤꯡꯒꯣꯜꯗ ꯄꯣꯂꯥꯡ ꯂꯩꯕꯅꯤ, ꯂꯁꯤꯡ ꯄꯣꯂꯥꯡ ꯂꯩꯕꯅꯤ, ꯍꯨꯏꯅ ꯌꯦꯟꯅ ꯁꯣꯛꯀꯅꯤ ꯍꯥꯏꯔꯤꯗꯣ, ꯑꯩꯈꯣꯏꯒꯤ ꯆꯤꯡꯗ ꯑꯩꯈꯣꯏꯅ ꯂꯣꯠꯁꯤꯜꯂꯝꯕ ꯄꯨꯌꯥ ꯈꯔ ꯂꯩꯕꯅꯤ, ꯆꯤꯡꯃꯤ ꯇꯝꯃꯤ ꯑꯩꯈꯣꯏ ꯃꯌꯥꯝꯁꯦ ꯇꯤꯟꯅꯔꯒ ꯇꯣꯠꯅꯔꯒ ꯂꯩꯌꯨ ꯍꯥꯏꯕꯅꯦꯕꯀꯣ꯫ ꯃꯁꯦꯛ ꯃꯉꯥꯜ ꯂꯩꯔꯒ ꯍꯤꯡꯉꯨ ꯍꯥꯏꯕꯅꯦꯕ꯫ ꯏꯃꯥꯅ ꯑꯩꯈꯣꯏꯗ ꯏꯔꯨꯖꯔꯛꯄꯗ, ꯑꯩꯈꯣꯏꯒꯤ ꯀꯩꯅꯣꯗ ꯏꯔꯨꯖꯔꯛꯄꯗ ꯁꯛꯏꯕ ꯏꯁꯩꯁꯦ, ꯑꯗꯨ ꯁꯛꯂꯛꯄ ꯃꯤ ꯑꯣꯏꯔꯒꯗꯤ ꯅꯣꯏꯅ ꯔꯥꯖ꯭ꯌ ꯁꯚꯥ ꯆꯠꯄꯗ ꯃꯗꯨꯒꯤ ꯃꯊꯧꯗꯣ ꯄꯥꯡꯊꯣꯛꯎ ꯍꯥꯏꯕꯅꯤꯗ꯫ Okay, thank you very much. ꯊꯥꯒꯠꯆꯔꯤ꯫ ꯑꯩ ꯂꯣꯏꯁꯤꯜꯂꯛꯄꯗ ꯑꯩ ꯑꯣꯖꯥ ꯖꯤꯃꯤꯗ ꯂꯥꯛꯆꯒꯦ꯫ ꯑꯣꯖꯥ ꯖꯤꯃꯤꯅ